ꯇꯥꯃꯣ, ꯁꯤꯁꯦ ꯑꯩꯈꯣꯏꯁꯦ ꯉꯁꯤ ꯑꯩꯈꯣꯏꯅ ꯄꯨꯔꯛꯏꯁꯦ ꯀꯩ ꯃꯊꯦꯜꯅꯦꯕ ꯁꯤꯁꯦ? ꯀꯩꯅꯣ ꯇꯥꯃꯣ ꯍꯦꯟꯖꯥꯡ ꯇꯥꯃꯣ ꯍꯥꯏꯔꯣ? ꯀꯩꯅꯣ ꯇꯥꯃꯣ ꯍꯦꯟꯖꯥꯡ ꯇꯥꯃꯣ ꯍꯥꯏꯔꯣ? ꯍꯋꯥꯏ꯫ ꯍꯥ? ꯍꯟꯗꯛ ꯌꯥꯎꯁꯪꯗ ꯆꯦꯜꯂꯒꯦꯅꯗꯤ ꯈꯜꯂꯦ꯫ ꯅꯨꯄꯤꯁꯦ? ꯍꯣꯏ꯫ ꯀꯩ ꯍꯥꯏꯅꯤ? ꯑꯗꯨꯅꯤ꯫ ꯀꯩꯅꯣ? ꯁꯤꯌꯔ ꯇꯧꯔꯣ ꯀꯩꯅꯣ? ꯀꯩꯅꯣ? ꯀꯃꯥꯏꯅ ꯇꯧꯕꯅꯣ? ꯍꯥꯏ꯫ ꯍꯥꯏ ꯃꯌꯥꯝ꯫ ꯍꯥꯏ ꯃꯌꯥꯝ꯫ ꯃꯌꯥꯝ, ꯉꯁꯤꯗꯤ ꯑꯩꯒꯤ ꯚꯤꯗꯤꯑꯣꯗ, ꯑꯩꯈꯣꯏꯒꯤ ꯃꯨꯛꯕꯥꯡ ꯚꯤꯗꯤꯑꯣꯗ ꯑꯩꯈꯣꯏꯒꯤ ꯕ꯭ꯔꯗꯔꯁ ꯑꯅꯤꯈꯛ ꯑꯩ ꯄꯨꯗꯨꯅ ꯂꯥꯛꯑꯦ ꯉꯁꯤꯗꯤ ꯃꯌꯥꯝ꯫ ꯅꯨꯡꯉꯥꯏꯒꯅꯤꯅ ꯄꯨꯗꯨꯅ ꯂꯥꯛꯄꯅꯤ, ꯑꯗꯣ ꯃꯌꯥꯝ ꯅꯨꯡꯉꯥꯏ ꯅꯨꯡꯉꯥꯏꯇꯦ, ꯑꯗꯣ ꯃꯌꯥꯝ ꯄꯨꯟꯅ ꯏꯟꯖꯣꯏ ꯇꯧꯃꯤꯟꯅꯁꯤ꯫ ꯑꯗꯣ ꯑꯍꯥꯟꯕꯃꯛꯇꯗ ꯑꯩ ꯃꯈꯣꯏ ꯑꯅꯤꯗꯒꯤ, ꯃꯈꯣꯏ ꯑꯅꯤ ꯏꯟꯇ꯭ꯔꯣꯗꯛꯁꯟ ꯇꯧꯍꯟꯒꯦꯀꯣ꯫ ꯑꯍꯥꯟꯕꯗ ꯑꯩꯈꯣꯏ ꯑꯝꯇ꯫ ꯑꯩꯒꯤ ꯃꯤꯡ ꯈꯥꯉꯦꯝꯕꯝ ꯕꯤꯕꯤ꯫ ꯈꯥ ꯁꯔꯦꯝꯕꯝ ꯃꯈꯥ ꯂꯩꯀꯥꯏ꯫ ꯑꯣꯀꯦ꯫ ꯑꯗꯨꯒ ꯑꯩꯈꯣꯏꯒꯤ ꯕ꯭ꯔꯗꯔꯁ ꯑꯃꯨꯛ ꯍꯥꯏꯕꯤꯔꯣ꯫ ꯑꯩꯒꯤ ꯃꯤꯡ ꯂꯥꯏꯁ꯭ꯔꯝ ꯇꯥꯃꯣ꯫ ꯑꯃꯨꯛꯁꯨ ꯌꯦꯡꯉꯣ꯫ ꯍꯥꯏꯔꯣ꯫ ꯂꯥꯏꯁ꯭ꯔꯝ ꯇꯥꯃꯣ꯫ ꯇꯥꯃꯣ ꯂꯥꯏꯁ꯭ꯔꯝ꯫ ꯀꯩ ꯂꯝꯗꯒꯤꯅꯣ? ꯈꯥ ꯁꯟꯖꯦꯟꯕꯝ ꯃꯈꯥ ꯂꯩꯀꯥꯏ꯫ ꯑꯣꯀꯦ, ꯑꯗꯨꯗꯤ ꯃꯌꯥꯝ, ꯑꯩꯈꯣꯏ ꯀꯦꯃꯦꯔꯥ ꯑꯍꯥꯟꯕ ꯑꯣꯏꯕꯒꯤ ꯑꯩꯈꯣꯏꯒꯤ ꯕ꯭ꯔꯗꯔꯁ ꯑꯅꯤꯁꯦ ꯋꯥ ꯉꯥꯡꯕ ꯅꯨꯡꯉꯥꯏꯇꯦ꯫ ꯑꯗꯨꯒ ꯁꯣꯝ ꯅꯥꯀꯟꯒꯤꯁꯤꯅ ꯑꯩꯈꯣꯏ ꯇꯥꯃꯣꯗꯤ ꯋꯥ ꯉꯥꯡꯕꯗ ꯂꯩ ꯇꯠꯇꯦ, ꯑꯗꯨꯒ ꯁꯤꯒꯤ ꯑꯩꯈꯣꯏ ꯕ꯭ꯔꯗꯔꯁꯤ ꯂꯩ ꯇꯠꯂꯛꯀꯅꯤꯀꯣ꯫ ꯑꯗꯨ ꯃꯌꯥꯝ ꯄꯨꯟꯅ ꯌꯦꯡꯃꯤꯟꯅꯁꯤ꯫ ꯑꯗꯨꯗꯤ ꯑꯩꯈꯣꯏ ꯍꯧꯅꯕꯒꯤ ꯁꯦꯝ ꯁꯥꯔꯒꯦ꯫ ꯑꯗꯣ ꯀꯦꯃꯦꯔꯥꯃꯦꯟꯁꯦ ꯑꯗꯨꯝ ꯆꯥꯛ ꯆꯥꯕ ꯌꯥꯔꯒꯅꯤ, ꯆꯥꯛ ꯆꯥꯕ ꯆꯠꯄꯤꯔꯣ꯫ ꯑꯩꯈꯣꯏ ꯑꯗꯨꯝ ꯌꯥꯔꯅꯤ꯫ ꯇꯞꯅ ꯑꯩꯈꯣꯏ ꯍꯧꯗꯣꯛꯑꯒꯦ꯫ ꯌꯣꯡꯆꯥꯛꯁꯨ ꯄꯔꯦꯡ ꯌꯥꯎꯔꯤꯁꯤꯗ ꯍꯧꯖꯤꯛ꯫ ꯑꯗꯨꯗꯤ ꯁꯨꯝ ꯃꯊꯪ ꯃꯊꯪ ꯑꯩꯈꯣꯏ ꯏꯟꯇ꯭ꯔꯣ ꯇꯧꯁꯤ꯫ ꯇꯥꯃꯣ, ꯁꯤꯁꯦ ꯑꯩꯈꯣꯏꯁꯦ ꯉꯁꯤ ꯑꯩꯈꯣꯏꯅ ꯄꯨꯔꯛꯏꯁꯦ ꯀꯩ ꯃꯊꯦꯜꯅꯦꯕ ꯁꯤꯁꯦ? ꯀꯩꯅꯣ ꯇꯥꯃꯣ ꯍꯦꯟꯖꯥꯡ ꯇꯥꯃꯣ ꯍꯥꯏꯔꯣ? ꯍꯋꯥꯏ꯫ ꯍꯥ? ꯍꯥꯏꯕꯗꯤ ꯀꯩꯅꯣꯅꯤꯀꯣ꯫ ꯌꯦꯟ ꯊꯣꯡꯕ꯫ ꯌꯦꯟ ꯊꯣꯡꯕ꯫ ꯑꯣꯀꯦ꯫ ꯑꯗꯨꯒ ꯇꯥꯃꯣ ꯃꯊꯪ ꯁꯤꯁꯦ ꯈꯥꯖꯤꯡ ꯀꯥꯡꯍꯧ꯫ ꯈꯥꯖꯤꯡ ꯀꯥꯡꯍꯧ꯫ ꯁꯠ ꯁꯠ ꯍꯥꯏꯁꯦꯕꯀꯣ꯫ ꯇꯥꯃꯣ, ꯁꯤꯁꯦ ꯀꯔꯤ? ꯁꯤꯅ ꯌꯣꯡꯆꯥꯛ꯫ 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 ꯑꯗꯨꯒ ꯁꯤ ꯀꯩ ꯂꯩꯔꯦ? ꯀꯣꯕꯤ꯫ ꯀꯣꯕꯤ ꯂꯩꯔꯦ, ꯑꯗꯨꯒ ꯑꯁꯪꯕ ꯀꯩꯀꯩ꯫ ꯈꯥꯃꯦꯟ ꯂꯩꯔꯦꯀꯣ? ꯈꯥꯃꯦꯟ, ꯃꯣꯔꯣꯛ ꯂꯩꯔꯦ꯫ ꯊꯕꯤ, ꯃꯣꯔꯣꯛ ꯂꯩꯔꯦ꯫ ꯊꯕꯤ ꯂꯩꯔꯦ꯫ ꯑꯗꯨꯒ ꯁꯤꯁꯦ ꯀꯔꯤ ꯃꯦꯠꯄꯅꯦꯕ? ꯀꯂꯦꯖꯥ ꯃꯦꯠꯄ꯫ ꯀꯂꯦꯖꯥ ꯃꯦꯠꯄ꯫ ꯑꯣꯀꯦ, ꯑꯗꯨꯗꯤ ꯍꯋꯥꯏ ꯂꯩꯔꯦ, ꯑꯗꯒꯤ ꯌꯣꯡꯆꯥꯛ ꯏꯔꯣꯟꯕ ꯂꯩꯔꯦ, ꯑꯦꯕ꯭ꯔꯤꯊꯤꯡ ꯂꯣꯏꯅ ꯂꯣꯏꯔꯦ꯫ ꯂꯣꯏꯅ ꯃꯌꯥꯝꯒꯤꯗꯃꯛꯇ ꯑꯩꯈꯣꯏ ꯂꯩꯔꯦ꯫ ꯑꯗꯨꯗꯤ ꯑꯩꯈꯣꯏ ꯍꯧꯅꯕ ꯁꯦꯝ ꯁꯥꯁꯤꯅꯤꯀꯣ꯫ ꯇꯥꯃꯣ, ꯑꯗꯨꯗꯤ ꯆꯥꯔꯁꯤ꯫ ꯈꯨꯠꯁꯨ ꯍꯥꯝꯃꯝꯅꯤꯅ ꯍꯧꯖꯤꯜꯂꯁꯤꯀꯣ꯫ ꯑꯗꯨ ꯀꯔꯝꯕꯗ ꯁꯤ ꯃꯍꯤꯁꯦ ꯍꯥꯟꯅ ꯍꯩꯔꯒꯦ? ꯇꯥꯃꯣ, ꯇꯥꯃꯣꯅ ꯍꯥꯏꯕꯤꯔꯣ, ꯇꯥꯃꯣꯅ ꯑꯣꯏ ꯂꯩꯕꯅꯤꯅ꯫ ꯖꯣꯏꯗ ꯍꯥꯏꯔꯣ꯫ ꯍꯥꯏꯌꯨ, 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 ꯍꯥꯏꯌꯨ꯫ ꯄꯨꯂꯞ ꯍꯥꯏꯖꯤꯜꯂꯣ ꯌꯥꯔꯦ꯫ ꯑꯣꯀꯦ꯫ ꯑꯗꯨ ꯃꯊꯪ ꯈꯔ ꯅꯥꯀꯟꯗ꯫ ꯐꯖꯔꯦ꯫ ꯐꯖꯔꯦ꯫ ꯑꯗꯨꯅꯤ ꯃꯌꯥꯝ, ꯉꯁꯤꯒꯤꯗꯤ ꯍꯧꯍꯟꯁꯤ꯫ ꯀꯦꯃꯦꯔꯥ ꯌꯥꯝ ꯂꯦꯡꯒꯅꯨ, ꯂꯦꯡꯕ ꯀꯥꯟꯗꯦ꯫ ꯌꯥꯎꯁꯪꯒꯤꯅꯤꯀꯣ? ꯑꯗꯨꯝ ꯊꯝꯕꯤꯌꯨ ꯉꯁꯥꯏꯒꯤ ꯑꯦꯡꯒꯜꯗꯨꯗ꯫ ꯍꯣꯏ, ꯍꯣꯏ꯫ ꯑꯗꯣ ꯃꯌꯥꯝ, ꯌꯥꯎꯁꯪꯒꯤꯀꯣ? ꯅꯨꯡꯉꯥꯏꯅ꯫ ꯌꯣꯡꯆꯥꯛꯁꯦ ꯍꯧꯖꯤꯛ ꯆꯥꯕꯗꯤ ꯌꯥꯏ ꯍꯥꯏꯕ꯫ ꯌꯥꯔꯦ, ꯌꯥꯔꯦ꯫ ꯍꯣꯏ, ꯍꯣꯏ, ꯌꯥꯔꯦ꯫ ꯑꯣꯀꯦ, ꯑꯗꯣ ꯃꯌꯥꯝ ꯍꯥꯏꯔꯨꯒꯦ꯫ ꯌꯥꯎꯁꯪꯁꯨ ꯀꯨꯏꯗ꯭ꯔꯦ, ꯑꯗꯨꯒ ꯃꯅꯤꯄꯨꯔꯁꯦ ꯇꯪꯗꯨ ꯂꯩꯇꯥꯕ, ꯁꯥꯟꯇꯤ ꯂꯩꯕ, ꯑꯗꯨꯒꯨꯝꯕ ꯀꯩꯅꯣ ꯑꯃꯗ ꯄꯨꯟꯅ ꯑꯩꯈꯣꯏꯒꯤ ꯏꯁꯣꯔ ꯊꯧꯅꯤꯃꯤꯟꯅꯁꯤ, ꯄꯨꯟꯅ ꯒ꯭ꯌꯥꯟ ꯇꯥꯅ ꯅꯨꯡꯉꯥꯏꯅ ꯌꯥꯏꯐꯅ ꯂꯩꯃꯤꯟꯅꯁꯤ꯫ ꯌꯥꯎꯁꯪꯁꯨ ꯌꯥꯎꯕ ꯑꯣꯏꯁꯤꯀꯣ꯫ ꯑꯗ ꯍꯧꯔꯁꯤ, ꯋꯥ ꯌꯥꯝ ꯉꯥꯡꯉꯦ, ꯑꯩꯈꯣꯏ ꯆꯥꯕ ꯍꯧꯗ꯭ꯔꯗꯤ ꯌꯥꯔꯣꯏ꯫ ꯑꯗꯨꯗꯤ ꯍꯣꯏ꯫ ꯑꯗꯣ ꯃꯌꯥꯝ ꯑꯗ ꯈꯨꯠꯂꯩꯗ ꯇꯣꯠꯊꯔꯁꯤ, ꯇꯣꯠꯂꯣ꯫ ꯍꯣꯏ꯫ ꯇꯥꯃꯣꯁꯨ ꯈꯤꯇꯪ ꯋꯥꯗꯣ ꯍꯥꯏꯕꯤꯌꯣ꯫ ꯑꯦ, ꯆꯥ ꯆꯥ ꯉꯥ ꯍꯧꯔꯁꯤ ꯀꯩꯗꯧꯔꯒꯦ? ꯍꯣꯏ, ꯌꯥꯏ, ꯑꯣ, ꯌꯥꯏ, ꯌꯥꯏ, ꯌꯥꯏ꯫ ꯆꯥ ꯆꯥ ꯑꯗꯨꯝ꯫ ꯑꯣꯀꯦ, ꯑꯗꯨꯗꯤ ꯀꯣ, ꯄꯥꯠꯁꯤꯁꯨ ꯈꯔ ꯑꯩ ꯊꯥꯗꯖꯔꯛꯀꯦ꯫ ꯃꯀꯟ ꯑꯃ ꯂꯩꯔꯦ꯫ ꯃꯁꯥ ꯂꯩꯔꯦ꯫ ꯀꯦꯃꯦꯔꯥꯃꯦꯟ ꯑꯗꯨꯝ ꯆꯥꯕ ꯌꯥꯔꯅꯤ ꯅꯣꯏꯁꯨ꯫ ꯉꯁꯥꯏꯒꯤ ꯑꯦꯡꯒꯜꯗꯨ ꯑꯗꯨꯝ ꯂꯩꯕ ꯅꯠꯇ꯭ꯔꯣ? ꯂꯣꯏ ꯆꯟꯕ ꯅꯠꯇ꯭ꯔꯣ? ꯀꯩꯁꯨ ꯀꯥꯏꯗꯦ, ꯇꯥꯃꯣ꯫ ꯃꯤ ꯂꯣꯏ ꯍꯥꯏꯅꯩ ꯉꯥꯛꯇꯅꯤ ꯀꯩꯅꯣ꯫ ꯀꯦꯃꯦꯔꯥꯃꯦꯟ ꯆꯥꯛ ꯆꯥꯕ ꯌꯥꯔꯅꯤ ꯍꯥꯏꯕꯗꯨꯗ ꯁꯥꯎꯔꯦ ꯕꯤꯕꯤꯅ꯫ ꯑꯩꯅ ꯁꯥꯎꯔꯦ ꯀꯥꯏ꯫ ꯇꯥꯃꯣ, ꯀꯩꯅꯣ ꯃꯍꯤ ꯅꯪ ꯂꯣꯏ ꯇꯣꯠꯁꯟꯈ꯭ꯔꯦ, ꯑꯩꯈꯣꯏꯁꯨ ꯈꯔ ꯌꯥꯎꯒꯦ ꯀꯩꯗꯧꯔꯦ? ꯌꯥꯎꯒꯗꯕꯅꯤ꯫ ꯑꯁ, ꯑꯗ ꯇꯣꯈꯥꯏꯔꯦ꯫ ꯍꯋꯥꯏꯁꯨ ꯂꯩꯔꯤ꯫ ꯑꯗꯨꯗꯤ ꯍꯧꯔꯁꯦ꯫ ꯑꯍꯥꯟꯕꯩꯗꯤ ꯂꯥꯏꯗ ꯇꯧꯁꯦ, ꯂꯥꯏꯒꯤ꯫ ꯑꯣ, ꯁꯦ꯫ ꯆꯪꯉꯣ ꯃꯌꯥꯝ꯫ ꯑꯁ, ꯕꯤꯕꯤ ꯅꯪ ꯆꯥꯛꯈꯣꯝꯗꯤ ꯄꯤꯛꯃꯜꯂꯦ, ꯑꯩꯈꯣꯏ ꯆꯥꯎ ꯆꯥꯎ ꯄꯥꯏꯅꯩ꯫ ꯃꯌꯥꯝꯒꯤꯗꯃꯛꯇ꯫ ꯕꯤꯕꯤ ꯂꯣꯏꯔꯦ, ꯕꯤꯕꯤ ꯑꯃꯣꯝꯅꯤ꯫ ꯑꯣꯀꯦ꯫ ꯆꯥꯁꯜꯂꯁꯤ꯫ ꯆꯠꯁꯤ ꯌꯦꯡꯁꯤ꯫ ꯑꯗꯣ ꯍꯟꯗꯛꯁꯦ ꯊꯥꯕꯜ ꯆꯣꯡꯕ ꯌꯥꯅꯤ ꯌꯥꯅꯤ ꯇꯧꯔꯒ ꯌꯥꯔꯤꯁꯦ ꯀꯩꯅꯣꯕ? ꯅꯠꯇꯕ, ꯋꯥꯔꯤꯗꯤ ꯁꯨꯝ ꯍꯥꯏꯒꯦꯕꯀꯣ꯫ ꯀꯤꯔꯝꯕꯂꯥꯅ ꯌꯥꯅꯤ ꯌꯥꯅꯤꯗꯣ꯫ ꯑꯗꯨꯃꯥꯏꯅ ꯇꯧꯔꯦ ꯍꯥꯏꯕꯁꯦ꯫ ꯍꯣꯏ, ꯍꯣꯏ, ꯍꯣꯏ꯫ ꯀꯤꯔꯝꯕꯂꯥꯁꯦ ꯌꯥꯝ ꯐꯕ ꯀꯩꯅꯣꯅꯦ꯫ ꯅꯨꯄꯤꯅꯤ꯫ ꯌꯥꯅꯤꯇꯅꯦꯕ ꯅꯠꯇ꯭ꯔꯥ? ꯌꯥꯅꯤ, ꯌꯥꯅꯤꯗꯅꯦ ꯇꯧꯔꯤꯁꯦ꯫ ꯁꯤ ꯃꯌꯥꯝ ꯂꯣꯏ ꯆꯥꯒꯗꯕꯅꯤꯀꯣ, ꯂꯦꯝꯍꯟꯕ ꯌꯥꯔꯣꯏꯀꯣ꯫ ꯁꯦ, ꯂꯦꯝꯍꯜꯂꯣ꯫ ꯃꯥꯏ ꯂꯞ꯫ ꯑꯩꯈꯣꯏ ꯁꯥꯔꯁꯨꯒꯤ ꯃꯨꯛꯕꯥꯡꯗ ꯑꯩꯁꯨ ꯌꯥꯎꯖꯕ ꯐꯪꯉꯕꯅꯤ, ꯑꯗꯨꯅ ꯁꯤꯉꯩ ꯂꯣꯏ ꯅꯩꯈꯥꯏꯔꯗꯨꯅꯤ꯫ ꯌꯥꯎꯁꯪ ꯃꯅꯨꯡ ꯌꯣꯡꯆꯥꯛ ꯐꯨꯟꯗ ꯆꯥꯒꯅꯤ꯫ ꯆꯥꯏ, ꯆꯥꯏ꯫ ꯍꯣꯏ, ꯇꯥꯃꯣꯁꯨ ꯋꯥ ꯈꯔ ꯉꯥꯡꯉꯨ ꯀꯩꯅꯣ꯫ ꯇꯥꯃꯣꯗ, ꯇꯥꯃꯣ ꯂꯩꯁꯦ꯫ ꯇꯥꯃꯣ, ꯏꯔꯣꯟꯕꯗ ꯍꯥꯏꯗꯣꯔꯣ, ꯇꯥꯃꯣ? ꯈꯔ ꯑꯗꯨꯝ ꯇꯧꯔꯣ꯫ ꯍꯥꯏꯗꯣ? ꯍꯣꯏ꯫ ꯇꯪꯈꯥꯏ ꯑꯃ ꯍꯥꯏꯗꯣꯛꯂꯦ, ꯍꯥꯏꯗꯣꯔꯛꯀꯅꯨ꯫ ꯃꯣꯔꯣꯛ ꯌꯥꯎꯔꯤꯀꯣ, ꯇꯥꯃꯣ? ꯇꯥꯃꯣ? ꯇꯥꯃꯣꯒꯤꯁꯨ ꯀꯩꯅꯣ꯫ ꯃꯣꯔꯣꯛ ꯌꯥꯎꯔꯤꯀꯣ? ꯍꯣꯏ, ꯍꯧꯖꯤꯛꯀꯤ ꯃꯣꯔꯣꯛ ꯌꯥꯎꯔꯤꯀꯣ? ꯀꯩꯅꯣ, ꯍꯣꯏ꯫ ꯋꯥꯈꯜꯂꯣꯟꯗꯣ ꯈꯤꯇꯪ ꯍꯥꯏꯕꯤꯌꯨ, ꯇꯥꯃꯣ꯫ ꯍꯥꯎꯋꯦ꯫ ꯇꯥꯃꯣꯁꯦ ꯍꯧꯖꯤꯛꯁꯦ, ꯃꯥꯁꯨ ꯍꯧꯖꯤꯛ ꯍꯟꯗꯛꯀꯤ ꯀꯩꯅꯣꯁꯦ, ꯌꯥꯎꯁꯪꯁꯦ, ꯍꯟꯗꯛ ꯃꯥ ꯅꯨꯄꯤ ꯊꯤꯔꯅꯦꯕ꯫ ꯇꯥꯃꯣ ꯅꯨꯄꯤ ꯀꯣꯏꯕ ꯍꯥꯏꯁꯦ? ꯂꯩ ꯀꯩꯅꯣ꯫ ꯀꯩꯅꯣ? ꯃꯃꯤꯡ ꯊꯥ ꯄꯜꯂꯛꯀꯅꯨ, ꯂꯩ, ꯅꯨꯡꯉꯥꯏꯇꯦ꯫ ꯍꯣꯏ꯫ ꯀꯣꯏꯗꯤ ꯀꯣꯏꯔꯦꯕꯀꯣ? ꯀꯣꯏ, ꯂꯩ꯫ ꯇꯥꯃꯣꯗ ꯋꯥ ꯇꯥꯃꯣ ꯀꯦꯃꯦꯔꯥꯔꯣꯝꯗꯁꯨ ꯌꯦꯡꯉ ꯌꯦꯡꯉ ꯈꯔ ꯈꯔ ꯆꯥꯎ꯫ ꯍꯥꯏꯕꯗꯤ ꯋꯥꯗꯣ ꯍꯥꯏꯕꯤꯌꯨ, ꯇꯥꯃꯣꯒꯤ ꯀꯩꯅꯣ ꯋꯥꯈꯜ꯫ ꯇꯥꯃꯣ ꯋꯥ ꯈꯔ ꯈꯔ ꯉꯥꯡꯁꯤ ꯀꯩꯗꯧꯔꯒꯦ, ꯅꯠꯇ꯭ꯔꯗꯤ ꯌꯥꯔꯣꯏ꯫ ꯕꯤꯕꯤꯅ ꯁꯨꯝ ꯉꯥꯡꯉꯤ, ꯅꯪꯁꯨ ꯈꯔ ꯉꯥꯡꯗꯤ꯫ ꯃꯨꯛꯕꯥꯡ ꯇꯧꯕꯒꯤ ꯀꯥꯟꯅꯗ꯫ ꯏꯃꯥꯟꯅꯕꯅꯤ ꯚꯥꯏ꯫ ꯚꯥꯏ꯫ ꯍꯥꯏꯕꯤꯔꯣ꯫ ꯑꯩꯈꯣꯏꯁꯦ ꯌꯥꯎꯁꯪꯗ ꯑꯩꯈꯣꯏ ꯀꯣꯏꯕ ꯆꯠꯀꯗꯣꯏꯅꯤ꯫ ꯃꯥꯏ ꯅꯨꯄꯤ ꯂꯧꯔꯗꯣꯏꯅꯤ꯫ ꯂꯧꯁꯦ, ꯂꯧꯁꯦ꯫ ꯑꯩꯁꯨ ꯍꯥꯏꯔꯣ ꯑꯗꯣ꯫ ꯅꯪ ꯈꯔ ꯋꯥ ꯈꯔ ꯉꯥꯡꯉꯣ꯫ ꯌꯣꯡꯆꯥꯛ ꯈꯔ ꯆꯥꯎꯍꯦ꯫ ꯍꯟꯗꯛ ꯌꯥꯎꯁꯪꯗ꯫ ꯆꯦꯜꯂꯒꯦꯅꯗꯤ ꯈꯜꯂꯦ꯫ ꯅꯨꯄꯤꯁꯦ? ꯑꯣꯀꯦ꯫ ꯌꯥꯏ, ꯍꯧꯖꯤꯛꯁꯦ ꯑꯩꯈꯣꯏ ꯃꯩꯇꯩꯁꯦ ꯃꯁꯤꯡ ꯍꯟꯊꯕ, ꯃꯁꯤꯡ ꯌꯥꯝꯗꯕ ꯃꯥꯏꯅꯣꯔꯤꯇꯤꯒꯤ ꯑꯗꯨꯒꯨꯝꯕ ꯇꯥꯡꯀꯛ ꯑꯃꯗ ꯂꯥꯛꯑꯕꯅꯤꯅ, ꯑꯃꯨꯛ ꯅꯨꯄꯤ ꯊꯤꯕꯗ ꯑꯉꯥꯡ ꯑꯣꯏꯗ꯭ꯔꯦ, ꯆꯍꯤ ꯃꯇꯥꯡ ꯆꯞ ꯆꯥꯔꯦ꯫ ꯍꯦꯛ ꯊꯤꯍꯧꯗ꯭ꯔꯅ ꯀꯔꯝ ꯀꯥꯟꯗ ꯊꯤꯅꯤ? ꯑꯩ ꯍꯅꯨꯔ ꯊꯤ ꯌꯥꯄꯣꯠꯇꯦ꯫ ꯌꯥꯄꯣꯠꯇꯦ꯫ ꯑꯗꯨ ꯇꯥꯃꯣꯒꯤ ꯃꯣꯠꯇ ꯏꯔꯥꯡꯕꯨꯗꯤ ꯂꯩꯔꯤꯕꯀꯣ, ꯍꯧꯖꯤꯛꯀꯤ ꯂꯥꯟ ꯂꯩꯔꯤꯕꯀꯣ꯫ ꯑꯗꯣ ꯌꯥꯎꯁꯪ ꯊꯥꯕꯜꯁꯦ ꯆꯣꯡꯍꯟꯅꯤꯡꯕ꯭ꯔꯥ ꯆꯣꯡꯍꯟꯅꯤꯡꯗꯕ꯭ꯔꯥ? ꯑꯩꯒꯤ ꯋꯥꯈꯜꯗꯗꯤ ꯀꯩꯁꯨ ꯇꯧꯍꯟꯅꯤꯡꯗꯦ ꯍꯥꯏꯇꯥꯔꯦ꯫ ꯇꯧꯍꯟꯅꯤꯡꯗꯦꯕ? ꯑꯣꯀꯦ, ꯑꯗꯨꯕꯨ ꯅꯨꯄꯤ ꯊꯤꯕꯒꯤ ꯃꯇꯥꯡꯗꯤ ꯌꯧꯔꯕꯅꯤ꯫ ꯀꯨꯝꯍꯩ ꯀꯌꯥ ꯑꯃ ꯀꯥꯟꯊꯣꯛꯑ ꯆꯠꯈ꯭ꯔꯕꯅꯤꯀꯣ꯫ ꯀꯣꯔꯣꯅꯥꯅ ꯈꯔ, ꯂꯥꯟꯅ ꯈꯔ ꯀꯣ꯫ ꯇꯥꯃꯣꯁꯦ ꯄꯨꯔꯥ ꯁꯣꯁꯤꯌꯦꯜꯅꯤ, ꯄꯨꯔꯥ ꯃꯌꯥꯝꯒꯤ ꯈꯟꯕꯤꯌꯦꯕ ꯑꯗꯨꯝ꯫ ꯇꯥꯃꯣꯒꯤ ꯋꯥꯈꯜꯂꯣꯟ꯫ ꯑꯣ, ꯁꯤ ꯁꯣꯏꯗ ꯃꯣꯏꯅꯤ꯫ ꯑꯃꯨꯛ ꯈꯔ ꯈꯣꯊꯔꯣ꯫ ꯁꯤ ꯃꯣꯔꯣꯛꯁꯤ ꯑꯗꯨꯝ ꯆꯥꯎ, ꯃꯣꯔꯣꯛꯁꯦ ꯈꯔ ꯇꯧꯔꯒ꯫ ꯍꯥꯞꯆꯜꯂꯒꯦꯀꯣ꯫ ꯍꯥꯞꯆꯜꯂꯣ, ꯆꯥꯁꯤ꯫ ꯑꯗ ꯆꯥꯔꯒ ꯃꯈꯣꯡ꯫ ꯃꯈꯣꯡꯁꯤ ꯍꯦꯛꯇ꯫ ꯌꯥꯏ, ꯌꯥꯏ꯫ ꯇꯥꯃꯣꯅ ꯒꯨꯗ ꯀꯥꯏ꯫ ꯍꯣꯏ꯫ ꯇꯥꯃꯣꯁꯦ ꯏꯃꯥꯟꯅꯕꯅꯦ꯫ ꯕꯦꯕꯤꯒꯤ ꯕꯦꯁ ꯐ꯭ꯔꯦꯟꯅꯦ꯫ ꯃꯥꯏ ꯀꯩꯅꯣꯅꯦ꯫ ꯕꯦꯁ ꯐ꯭ꯔꯦꯟ ꯑꯗꯨꯕꯨ ꯃꯤꯡꯒꯧꯗꯗꯤ, ꯆꯥꯛ ꯄꯝꯃꯤꯍꯦ ꯃꯌꯥꯝ꯫ ꯃꯤꯡꯒꯧꯗ ꯀꯩꯗꯧꯔꯕ? ꯇꯥꯃꯣꯅꯤ ꯑꯗꯨꯝ꯫ ꯇꯥꯃꯣꯗꯤ ꯃꯌꯥꯝꯒꯤ ꯇꯥꯃꯣꯅꯤ ꯀꯩꯅꯣ꯫ ꯃꯌꯥꯝꯒꯤꯅꯦ꯫ ꯑꯗꯣ ꯃꯣꯔꯣꯛꯁꯨ ꯈꯔ ꯈꯔ ꯑꯗꯨꯃꯥꯏꯅ ꯃꯍꯥꯎ ꯌꯦꯡꯉꯣ, ꯃꯤꯠꯅ ꯁꯤꯡꯕꯅꯦ꯫ ꯆꯥꯛ ꯆꯪꯕꯅꯦ꯫ ꯍꯦꯟꯖꯥꯡꯗꯤ ꯈꯤꯇꯪ ꯆꯝꯃꯦꯀꯣ ꯉꯁꯤ꯫ ꯍꯦꯟꯖꯥꯡ ꯀꯩꯅꯣ, ꯍꯦꯟꯖꯥꯡ ꯊꯣꯡꯕꯁꯦꯀꯣ꯫ ꯑꯗꯨ ꯃꯣꯔꯣꯛꯁꯤꯒ ꯊꯨꯝꯁꯤꯒ ꯇꯧꯔ ꯆꯤꯡꯈꯠꯂꯁꯤ ꯁꯤꯅ꯫ ꯑꯗꯨꯒ ꯇꯥꯃꯣ꯫ ꯀꯥꯞꯄꯦꯍꯦ꯫ ꯐꯔꯦ, ꯇꯥꯃꯣ꯫ ꯏꯕꯥꯅꯤ ꯃꯣꯏꯔꯥꯡꯒꯤꯗꯣ ꯀꯃꯥꯏꯅ ꯇꯧꯕꯅꯣ? ꯃꯣꯏꯔꯥꯡꯒꯤ ꯀꯃꯥꯏꯅ ꯇꯧꯕꯅꯣ ꯁꯤ ꯀꯩꯅꯣ? ꯏꯕꯥꯅꯤ ꯀꯩꯅꯣ ꯂꯩꯌꯦ꯫ ꯄ꯭ꯔꯣꯒ꯭ꯔꯥꯝ ꯂꯩꯕ꯭ꯔꯥ? ꯆꯠꯁꯦ, ꯃꯥꯒꯤ, ꯆꯠꯁꯦ꯫ ꯇꯥꯃꯣꯗꯤ ꯄꯨꯔꯥ ꯒ꯭ꯔꯦꯠꯅꯤꯍꯦ꯫ ꯅꯨꯄꯤ ꯃꯃꯤꯡ ꯄꯟꯕ ꯌꯥꯗꯦꯀꯣ꯫ ꯍꯣꯏ, ꯍꯣꯏ꯫ ꯁꯣꯔꯤ꯫ ꯂꯝ ꯄꯟꯕ ꯀꯩꯁꯨ ꯀꯥꯏꯗꯦ꯫ ꯚꯥꯏ, ꯍꯋꯥꯏ ꯊꯣꯡꯕꯁꯨ꯫ ꯍꯋꯥꯏ ꯊꯣꯡꯕꯗꯣ ꯍꯥꯏꯗꯣ? ꯑꯣ, ꯌꯥꯏ, ꯚꯥꯏ, ꯚꯥꯏ, ꯚꯥꯏ꯫ ꯍꯥꯏꯔꯛꯇꯦ ꯅꯪ ꯍꯥꯏꯔꯤꯅꯦ, ꯚꯥꯏ꯫ ꯋꯦꯇꯔ ꯀꯧꯁꯤꯔꯣ? ꯍꯥ? ꯇꯥꯃꯣꯁꯨ ꯈꯤꯇꯪ, ꯅꯠꯇꯦ, ꯉꯥꯏꯈꯣ꯫ ꯁꯥꯔꯁꯨ, ꯇꯥꯃꯣꯅ ꯑꯝꯇ ꯋꯦꯇꯔꯒ ꯇꯧꯔꯒ ꯈꯪꯕ꯭ꯔꯥ? ꯍꯥꯡꯈ꯭ꯔꯦ ꯏꯕꯨꯡꯉꯣ꯫ ꯀꯧꯔꯣ꯫ ꯉꯁꯤꯗꯤ ꯃꯥꯅ ꯅꯩꯔꯦ, ꯃꯥꯅ ꯅꯩꯔꯦ, ꯃꯥꯅ ꯅꯩꯔꯦꯅ꯫ ꯑꯣ꯫ ꯀꯩꯗꯧꯔꯦ ꯍꯥꯏꯅꯣ? ꯃꯣꯔꯣꯛ ꯇꯦꯛ ꯑꯃ ꯂꯩ, ꯆꯥꯛ ꯈꯠꯇꯤꯌꯣ꯫ ꯑꯣ, ꯀꯦꯃꯦꯔꯥꯃꯦꯟꯒꯤ꯫ ꯀꯦꯃꯦꯔꯥꯃꯦꯟ ꯃꯣꯔꯣꯛ ꯆꯥꯗ꯭ꯔꯤꯌꯦ꯫ ꯀꯦꯃꯦꯔꯥꯃꯦꯟ꯫ ꯁꯦ, ꯀꯣꯕꯤ ꯈꯔ ꯆꯥꯁꯤꯜꯂꯨ, ꯕꯦ꯫ My friend. ꯍꯥꯎꯔꯦ꯫ ꯉꯁꯤꯗꯤ ꯄꯦꯜꯂꯦ꯫ ꯏꯁꯥꯅ ꯊꯣꯡꯕꯅꯤ, ꯏꯁꯥꯅ ꯊꯥꯒꯠꯆꯔꯦ ꯇꯧꯔꯤ꯫ ꯃꯌꯥꯝꯅ ꯊꯥꯒꯠꯄꯤꯔꯣ ꯑꯝꯇ꯫ ꯏꯊꯟꯗ ꯊꯥꯒꯠꯄꯗꯤ ꯏꯀꯥꯏꯔꯦ꯫ ꯇꯥꯃꯣ, ꯉꯁꯤ ꯃꯊꯦꯜꯁꯤꯕꯨ ꯍꯥꯎꯕ꯭ꯔꯣ? ꯍꯥꯎꯋꯦ꯫ ꯍꯥꯎꯋꯦ꯫ ꯍꯣꯏ, ꯇꯥꯃꯣꯁꯨ ꯂꯤꯔꯝꯃꯦ꯫ ꯇꯥꯃꯣ ꯆꯍꯤ ꯀꯌꯥ ꯁꯨꯔꯒꯦ? ꯇꯥꯃꯣꯁꯦ 46꯫ 46? ꯂꯤꯔꯝꯃꯤ ꯌꯦꯡꯉꯨ ꯁꯤ꯫ ꯀꯥꯎꯅ ꯖꯦꯜ ꯑꯃꯨꯛ ꯂꯤꯔꯦ ꯑꯗꯨꯗꯤ꯫ ꯖꯨꯕꯤꯅ ꯆꯍꯤ ꯀꯌꯥ ꯁꯨꯕ? ꯇꯥꯃꯣ, ꯑꯩꯒꯤꯗꯤ ꯐ꯭ꯔꯤꯅꯦ꯫ ꯑꯩꯈꯣꯏ ꯕꯤꯕꯤꯒꯤꯅ ꯀꯌꯥ ꯁꯨꯔꯦ? ꯃꯥꯟꯅꯩ ꯑꯗꯨꯝ꯫ ꯇꯥꯃꯣ ꯏꯕꯥꯅꯤ꯫ ꯍꯥꯇꯤꯒ ꯂꯩꯇ꯭ꯔꯣ ꯂꯩꯀꯥꯏꯁꯤꯕꯣ? ꯍꯜꯂꯣ꯫ Hello, hello. ꯑꯩꯅ ꯍꯥꯏꯗꯤ ꯍꯥꯏꯖꯕꯅꯤꯀꯣ꯫ ꯐꯗꯤ ꯗꯔꯀꯥꯔ ꯂꯩꯌꯦꯅ ꯇꯥꯃꯣꯗꯁꯨ ꯑꯩꯅ ꯍꯥꯏꯈꯤꯕꯅꯤ ꯉꯁꯥꯏ꯫ ꯏꯆꯟ! ꯑꯗꯨꯝ ꯐꯝꯃꯣ ꯇꯥꯃꯣ꯫ ꯍꯥꯏꯕꯗꯤ ꯅꯤꯡꯁꯤꯡꯉꯤꯕ꯫ ꯍꯥ? ꯏꯆꯟ! ꯑꯩ ꯌꯥꯔꯦꯍꯦ, ꯀꯩꯅꯣꯅꯦ? ꯍꯥ? ꯃꯤ ꯆꯥꯛ ꯆꯥꯔꯝꯅꯤ, ꯄꯣ ꯀꯧꯋꯦ꯫ ꯁꯨꯔꯗꯅꯤꯗ꯫ ꯌꯥꯔꯦ, ꯏꯆꯟ, ꯏꯆꯟ ꯀꯧꯋꯦ꯫ ꯐꯗꯤ ꯅꯪ ꯄꯥꯝꯖꯩ ꯀꯥꯏꯗꯣ꯫ ꯑꯩꯈꯣꯏ ꯀꯦꯃꯦꯔꯥꯃꯦꯟꯁꯦ ꯃꯔꯣꯟ ꯊꯣꯛꯇꯦ꯫ ꯑꯩꯈꯣꯏ ꯍꯟꯗꯛꯀꯤ ꯀꯩꯅꯣꯒꯤ ꯌꯥꯎꯁꯪꯒꯤ ꯀꯛꯆꯤꯡꯗ ꯑꯩꯈꯣꯏ ꯅꯩꯗꯨꯅꯦ꯫ ꯑꯩꯁꯨ ꯌꯥꯎꯒꯦ, ꯌꯥꯕ꯭ꯔꯣ? ꯌꯥ꯫ ꯌꯥꯎꯁꯦ꯫ ꯑꯗꯨꯕꯨ ꯑꯩꯈꯣꯏꯗꯤ ꯄꯥꯈꯪꯅꯦ꯫ ꯑꯩ ꯉꯔꯥꯡ ꯆꯥꯈꯤꯁꯤꯅ ꯇꯥꯃꯣ꯫ ꯐꯗꯤꯗꯣ ꯑꯝꯇ ꯄꯤꯔꯛꯑꯣ꯫ ꯈꯨꯗꯩꯗꯣ ꯄꯤꯔꯛꯑꯁꯨ ꯐꯩꯕꯣ꯫ ꯌꯥꯏ꯫ ꯍꯣꯏꯅꯦ꯫ ꯈꯨꯗꯩꯗꯨ ꯄꯤꯔꯛꯑꯣ꯫ ꯍꯣꯏ, ꯌꯥꯔꯦ꯫ ꯍꯣꯏ, ꯈꯨꯗꯩꯗꯨ ꯄꯤꯔꯛꯑꯣ꯫ ꯅꯠꯇꯦꯕ ꯁꯦ꯫ ꯈꯨꯗꯩꯗ ꯑꯩꯈꯣꯏꯗꯤ ꯂꯩꯕꯗꯣ꯫ ꯄꯥꯈꯪꯅꯦꯕꯀꯣ꯫ ꯃꯣꯏꯗꯤ ꯁꯤ ꯃꯇꯨꯡ ꯃꯆꯥ ꯂꯩꯔꯝꯃꯤ꯫ ꯀꯩꯗꯧꯔꯨꯅꯤ, ꯍꯥ? ꯑꯩꯁ, ꯑꯩꯗꯤ ꯇꯥꯃꯣ ꯙꯟ ꯙꯟ ꯇꯧꯔꯦꯅ꯫ ꯄꯥꯈꯪꯅ ꯌꯣꯡꯆꯥꯛ ꯆꯥꯕ ꯌꯦꯡꯒꯦꯔꯣ? ꯍꯥ? ꯑꯦ, ꯈꯔ ꯈꯥꯎꯍꯦ꯫ ꯃꯃꯥ, ꯅꯪ ꯎ ꯃꯣꯔꯣꯛ ꯆꯥꯗꯕ꯭ꯔꯣ? ꯃꯇꯦꯛ ꯑꯃ ꯍꯥꯏꯐꯦꯠꯇꯪ ꯌꯦꯡꯉꯨ ꯀꯩꯗꯧꯔꯒꯦ? ꯎꯁ ꯀꯥꯏꯕꯗꯣ ꯑꯝꯇꯪ ꯔꯤꯌꯦꯛꯁꯟ ꯌꯦꯡꯒꯦ꯫ ꯍꯣꯏ꯫ ꯃꯥ ꯀꯩꯅꯣ ꯇꯧ꯫ ꯑꯗꯨꯅꯅꯦ ꯑꯩꯈꯣꯏꯗꯤ ꯌꯥꯗꯕꯅꯦ꯫ ꯊꯕꯥꯛꯁꯦ꯫ ꯊꯕꯥꯛ ꯌꯥꯗꯕ? ꯑꯠꯆꯥ꯫ ꯑꯩꯗꯤ ꯃꯥꯏ ꯐ꯭ꯔꯦꯟꯁꯦ ꯅꯨꯡꯁꯤꯌꯦ꯫ ꯃꯥꯁꯦ ꯅꯨꯡꯁꯤꯕꯅꯦ꯫ ꯇꯥꯃꯣꯁꯦ ꯑꯗꯨꯝ ꯃꯌꯥꯝꯒꯤꯅꯤꯀꯣ꯫ ꯃꯌꯥꯝꯒꯤ ꯇꯥꯃꯣ, ꯇꯥꯃꯣꯅ ꯑꯗꯨꯝ ꯆꯥꯛꯇꯤ ꯂꯣꯏꯁꯤꯟꯈꯤꯕꯩ ꯋꯥꯔꯤꯅꯤꯅꯦ꯫ ꯍꯦꯟꯖꯥꯡ ꯍꯥꯏꯗꯔꯣ ꯇꯥꯃꯣ? ꯆꯥꯛꯁꯤ, ꯍꯦꯟꯖꯥꯡꯅ ꯍꯦꯟꯅ ꯂꯦꯝꯃꯤ ꯇꯧꯔꯤꯁꯦ꯫ ꯀꯔꯤꯅꯣ ꯇꯧꯔꯤꯁꯤꯕꯣ? ꯋꯥꯏ! ꯍꯤꯟꯖꯥꯡ ꯃꯍꯤ ꯈꯔꯗꯣ꯫ ꯀꯩꯅꯣ, ꯏꯇꯩꯃ ꯀꯧꯔꯥ? ꯏꯇꯩꯃ꯫ ꯌꯥꯔꯦꯍꯦ, ꯆꯥꯛ ꯂꯦꯝꯕ꯭ꯔꯥ? ꯂꯣꯝ ꯆꯥꯁꯤꯕꯣ? ꯑꯗꯨꯗ ꯊꯝꯁꯤꯔꯥ ꯇꯧꯅꯤ꯫ ꯑꯁ, ꯆꯠꯂꯣꯅꯦ, ꯆꯤꯡꯉ ꯀꯧꯔꯒꯦ꯫ ꯍꯥ? ꯁꯨꯔꯗ꯫ ꯍꯜꯂꯣ꯫ ꯇꯥꯕꯤꯕ ꯉꯥꯏ, ꯆꯠ, ꯆꯠ, ꯆꯠ꯫ ꯉꯁꯤꯗꯤ ꯅꯥꯔꯩꯕꯨ ꯇꯠꯇꯦꯅꯦ꯫ ꯅꯍꯥꯟꯈꯩꯗꯤ ꯋꯥꯍꯪ ꯍꯪꯕꯗ ꯄꯪꯇꯠ ꯇꯠꯂꯦ꯫ ꯉꯁꯤꯗꯤ ꯊꯑꯣꯏꯅ ꯉꯁꯤ ꯃꯊꯦꯜꯁꯤꯕꯨ ꯄꯦꯜꯂꯦ꯫ ꯑꯁ꯫ ꯍꯣꯏ꯫ ꯉꯁꯤꯃꯨꯛ ꯍꯥꯎꯕ ꯂꯩꯇꯦ꯫ ꯉꯁꯤꯃꯨꯛ ꯍꯥꯎꯕ ꯂꯩꯇꯦ꯫ ꯂꯩꯇꯦ꯫ ꯆꯨꯝꯃꯤ ꯚꯥꯏ꯫ ꯅꯍꯥꯟꯈꯩ ꯍꯥꯎꯇꯕ? ꯍꯥꯎꯇꯦ꯫ ꯑꯁꯦꯡꯕꯅꯦ꯫ ꯑꯧ꯫ ꯑꯁꯦꯡꯕ꯫ ꯇꯥꯃꯣꯒꯤ ꯀꯃꯦꯟꯁꯦ ꯅꯨꯡꯉꯥꯏ꯫ ꯀꯣꯕꯤꯁꯨ ꯈꯔ ꯆꯥꯁꯦ, ꯀꯣꯕꯤꯁꯨ ꯍꯦꯟꯖꯥꯡꯅ꯫ ꯇꯥꯃꯣ, ꯆꯥꯁꯤꯀꯣ꯫ ꯏꯕꯥꯅꯤꯗꯤ ꯐ꯭ꯔꯦꯟꯅꯤꯀꯣ꯫ ꯃꯣꯔꯣꯛ ꯃꯦꯠꯁꯤꯔꯥ? ꯑꯩꯗꯤ ꯏꯔꯣꯝꯕꯁꯤꯅ ꯑꯣꯏꯅ꯫ ꯆꯥꯛꯇꯗ ꯇꯥꯟꯅꯩ, ꯑꯗꯨꯅ ꯃꯨꯛꯕꯥꯡ ꯇꯧꯒꯗꯧꯕ ꯃꯤ ꯑꯝꯇ ꯅꯠꯇꯦꯅ꯫ ꯑꯩꯈꯣꯏꯗꯤ ꯑꯁ꯫ ꯑꯩꯗꯤ ꯀꯩꯅꯣ, ꯍꯋꯥꯏꯅ ꯌꯥꯝ ꯄꯥꯝꯖꯩꯌꯦꯕ꯫ ꯁꯥ ꯉꯥꯒ ꯆꯥꯅꯤꯡꯗ꯭ꯔꯦꯗ꯫ ꯆꯥꯛꯁꯪ ꯃꯩ ꯊꯥꯕꯗ, ꯆꯥꯛꯁꯪ ꯃꯩ ꯊꯥꯕꯗ ꯃꯌꯥꯝ ꯍꯋꯥꯏ ꯀꯪꯇꯛꯁꯦ ꯀꯥꯝꯃꯒ ꯐꯖꯅ ꯊꯣꯡꯉꯛꯀꯅꯤ꯫ ꯇꯟ 50 ꯆꯥꯒꯅꯤ꯫ ꯇꯥꯃꯣꯒ ꯆꯦꯂꯦꯟꯖ ꯇꯧꯕ꯭ꯔꯥ? ꯏꯕꯥꯅꯤꯅꯦ꯫ ꯇꯟ ꯀꯩꯅꯣꯅꯦ꯫ ꯌꯥꯔꯦ, ꯇꯥꯃꯣꯁꯨ ꯈꯔ ꯉꯥꯡꯍꯜꯂꯣ, ꯅꯪꯅ ꯁꯨꯝ ꯉꯥꯡ ꯂꯩ꯫ ꯇꯟ ꯀꯩꯅꯣ, 50ꯅꯦꯕꯀꯣ꯫ ꯇꯥꯕꯤꯌꯨꯍꯦ꯫ ꯅꯪꯁꯨ ꯈꯔ ꯉꯥꯡꯍꯜꯂꯣ꯫ ꯃꯥ ꯉꯥꯡꯅꯕ ꯋꯥꯍꯪ ꯍꯪꯉꯣ꯫ ꯍꯥꯏꯔꯣ꯫ ꯏꯕꯥꯅꯤꯅꯦ, ꯇꯟ 50 50 ꯆꯥꯅꯁꯤ, ꯑꯗꯨꯒ 1K ꯀꯦ꯫ ꯌꯥꯅꯤ꯫ ꯌꯥꯏꯀꯣ? ꯇꯥꯃꯣ ꯈꯔ ꯉꯥꯡꯉꯣ꯫ ꯍꯥꯏꯕꯤꯌꯨ ꯑꯗꯨꯗꯤ꯫ ꯃꯌꯥꯝꯗ꯫ ꯑꯗꯨꯗꯤ ꯅꯪꯅ ꯈꯔ ꯍꯪꯉꯣ꯫ ꯀꯦꯃꯦꯔꯥꯗ ꯁꯨꯝ ꯅꯣꯏꯅꯤ ꯍꯪꯅꯧꯕ꯫ ꯇꯧꯁꯤ, ꯇꯧꯁꯤ꯫ ꯅꯪ ꯁꯨꯝ ꯍꯪꯉꯨ, ꯇꯥꯃꯣ ꯁꯨꯝ ꯈꯨꯝꯍꯜꯂꯣ꯫ ꯑꯗꯨ ꯅꯨꯡꯉꯥꯏ ꯑꯗꯨꯒ꯫ ꯏꯕꯥꯅꯤꯁꯦ ꯐ꯭ꯔꯦꯟꯅꯤꯀꯣ? ꯃꯥꯅꯦ꯫ ꯑꯗꯨꯅ ꯐ꯭ꯔꯦꯟꯂꯕꯨ ꯀꯩꯅꯣꯅꯦ? ꯐ꯭ꯔꯦꯟ, ꯐ꯭ꯔꯦꯟ, ꯐ꯭ꯔꯦꯟ ꯍꯥꯏꯗꯤ ꯀꯩꯅꯣ? Love you. ꯅ꯫ I love you. ꯅꯪꯗꯤ? Love you too. Thank you. ꯍꯟꯗꯛ ꯌꯥꯎꯁꯪꯒꯤ ꯑꯩꯈꯣꯏ ꯃꯌꯥꯝꯅ ꯁꯣꯔꯤ꯫ ꯍꯪꯅꯣ, ꯍꯪꯅꯣ, ꯀꯣꯏꯁꯟ ꯍꯪꯅꯣ꯫ ꯃꯌꯥꯝꯅ, ꯑꯁ, ꯃꯌꯥꯝ ꯍꯥꯏꯔꯨꯒꯦꯗ꯫ ꯀꯩꯗꯧꯔꯗꯣꯏꯅꯣ? ꯅꯣꯏꯅꯤ ꯁꯨꯝ ꯍꯪꯅꯧ, ꯑꯩ ꯁꯨꯝ ꯅꯣꯛꯀꯦꯃꯦ, ꯇꯥꯒꯦꯃꯦ, ꯅꯣꯏ ꯅꯨꯄꯤ ꯃꯊꯟ ꯁꯨꯝ ꯈꯥꯏ ꯂꯩ꯫ ꯇꯥꯃꯣ꯫ ꯇꯥꯃꯣꯁꯨ ꯈꯔ ꯌꯥꯎꯍꯜꯂꯣ꯫ ꯅꯪꯅꯁꯨ ꯑꯃꯨꯛ ꯏꯟꯗꯣꯏꯅꯦ ꯑꯃꯨꯛ꯫ ꯅꯨꯡꯁꯤꯅꯩ ꯌꯥꯅꯤ꯫ ꯑꯩꯗꯤ ꯌꯥꯔꯦꯀꯣ, ꯆꯥꯛ ꯆꯟꯗ꯭ꯔꯦꯀꯣ ꯑꯩꯗꯤ꯫ ꯑꯗꯨꯗꯤ ꯅꯨꯡꯁꯤꯅꯧ꯫ ꯇꯥꯃꯣ, ꯅꯪ ꯑꯩꯁꯨ ꯑꯝꯇ ꯏꯟꯕꯤꯌꯨꯗꯅ, ꯇꯥꯃꯣꯁꯨ, ꯀꯩꯅꯣꯅꯦ? ꯍꯟꯗꯛ ꯍꯦꯜꯂꯛꯀꯅꯤ ꯑꯗꯨꯝ꯫ ꯑꯣ, ꯏꯜꯂꯛꯀꯗꯣꯏꯔꯥ? I am sorry. ꯑꯁ, ꯇꯥꯃꯣꯗꯤ ꯅꯨꯡꯁꯤꯌꯦ ꯈꯪꯕ꯭ꯔꯥ? ꯇꯥꯃꯣ ꯆꯥꯎꯗꯕꯤ꯫ ꯆꯥꯎꯃꯜꯂꯦꯅꯦ꯫ ꯏꯇꯥꯎꯅ ꯏꯟꯕꯁꯦ ꯀꯝꯗꯧꯒꯦ? ꯃꯒꯨꯟ ꯂꯩꯅ꯫ Thank you. Welcome. ꯀꯥꯏ, ꯍꯥ? ꯑꯗꯣ, ꯏꯇꯥꯎ, ꯍꯥꯏꯕꯗꯤ ꯁꯣꯏꯔꯦ꯫ ꯃꯃꯜ ꯈꯣꯠꯇꯣꯛꯑꯣ ꯄꯨꯂꯞ꯫ ꯑꯩ ꯉꯁꯥꯏ ꯇꯥꯃꯣ, ꯋꯥꯔꯤ ꯅꯨꯡꯉꯥꯏ, ꯋꯥꯔꯤ ꯅꯨꯡꯉꯥꯏꯀꯣ, ꯅꯣꯏꯅꯤ ꯋꯥꯔꯤ ꯁꯥꯟꯅꯕ ꯇꯥ ꯅꯨꯡꯉꯥꯏꯀꯣ ꯑꯩ꯫ ꯅꯠꯇꯦꯕ꯫ ꯑꯩ ꯉꯁꯥꯏ ꯇꯥꯃꯣꯀꯣ꯫ ꯍꯥꯏꯕꯤꯌꯨ, ꯍꯥꯏꯕꯤꯌꯨ꯫ ꯏꯕꯥꯅꯤꯁꯦ꯫ ꯍꯥꯏꯌꯨ꯫ ꯏꯕꯥꯅꯤ꯫ ꯅꯪ ꯌꯥꯎꯋꯦ, ꯑꯗꯨꯝ ꯂꯩꯖꯅꯨ꯫ ꯀꯩꯅꯣꯕ ꯅꯪ ꯈꯜꯂꯤꯁꯦ? ꯀꯩ? ꯀꯣꯏꯕ ꯆꯠꯁꯤ ꯍꯥꯏꯔꯦ, ꯅꯪ ꯌꯥꯗꯦ꯫ ꯖꯦꯅꯤ, ꯅꯪ ꯄꯨꯛ ꯊꯜꯂꯕꯣ? ꯀꯩꯅꯣꯕ? ꯍꯥ? ꯀꯩ ꯂꯥꯛꯀꯦ? ꯍꯥꯏꯌꯨꯅꯦ꯫ ꯀꯣꯏꯕ ꯆꯠꯁꯤ ꯍꯥꯏꯔꯦ, ꯀꯣꯏꯕ ꯆꯠꯇꯦ꯫ ꯑꯗꯨꯝ ꯌꯨꯝꯗ ꯑꯗꯨꯝ ꯂꯩꯁꯜꯂꯦ꯫ ꯚꯥꯏ, ꯍꯥꯏꯗꯣ꯫ ꯍꯥꯏꯔꯛꯑꯣ, ꯇꯥꯃꯣ꯫ ꯊꯕꯛ꯫ ꯍꯥꯏꯔꯣ, ꯇꯥꯒꯦ, ꯇꯥꯃꯣ, ꯍꯥꯏꯔꯣ꯫ ꯍꯥꯏꯌꯦ꯫ ꯍꯥꯏꯔꯛꯑꯣ ꯑꯗꯨꯝ꯫ ꯌꯦꯠꯀꯅꯣꯕ, ꯍꯥꯏꯍꯜꯂꯣ꯫ ꯑꯗꯨꯒꯤꯅꯤꯗ꯫ ꯀꯩꯅꯣ ꯊꯕꯛ ꯇꯥꯍꯧꯗꯦ꯫ ꯅꯥꯕꯗꯨꯒꯤꯅꯤꯗ꯫ ꯀꯩꯅꯣꯕ? ꯑꯗꯨ ꯅꯥꯏꯕꯨ ꯀꯩꯅꯣꯕ? ꯊꯕꯥꯛ꯫ ꯊꯕꯥꯛ ꯅꯥꯕꯗꯣ ꯅꯥꯖꯔꯁꯨꯅꯤꯅꯦ꯫ ꯁꯣꯔꯤ꯫ ꯅꯥꯕꯗꯨꯁꯨ ꯂꯥꯏꯌꯦꯡꯉ ꯐꯗꯣꯏꯅꯦꯕ꯫ ꯍꯥꯏꯒꯗꯕ꯫ ꯑꯗꯨ ꯎꯃꯣꯔꯣꯛꯁꯦ ꯈꯤꯇꯪ ꯇꯛꯁꯦ ꯌꯦꯡꯉꯣ, ꯅꯃꯤꯠ ꯅꯥ ꯁꯤꯡꯉꯣ꯫ ꯆꯥ꯫ ꯇꯥꯃꯣꯅ꯫ ꯁꯤꯁꯨ ꯍꯦꯟꯖꯥꯡꯅꯦ, ꯁꯥ ꯆꯥꯁꯦ꯫ ꯆꯥꯁꯦ, ꯂꯣꯏ ꯆꯥꯗꯣꯏꯅꯤ, ꯋꯥꯔꯤ ꯁꯥ ꯁꯥ ꯆꯥꯗꯣꯏꯅꯤ꯫ ꯅꯣꯏꯅꯤ ꯋꯥꯔꯤ ꯇꯥꯔꯤꯅꯤꯀꯣ, ꯃꯌꯥꯝ ꯂꯣꯏ ꯇꯥꯔꯤꯅꯤꯀꯣ, ꯅꯣꯏꯅꯤ ꯋꯥꯔꯤꯗꯣ꯫ ꯐꯖ ꯐꯖ ꯁꯥꯟꯅꯔꯣ꯫ ꯅꯨꯡꯉꯥꯏ ꯅꯨꯡꯉꯥꯏꯕ꯫ ꯄꯤꯔꯛꯎꯔꯣꯏꯌꯦ꯫ ꯆꯥꯎ ꯌꯥꯔꯦ꯫ ꯀꯩꯗꯧꯔꯕ? ꯆꯥ ꯐꯪꯈꯤꯗꯣꯏꯔꯥ ꯍꯥꯏꯁꯤꯕꯣ, ꯑꯃꯨꯛ? ꯆꯥꯏꯗ꯫ ꯇꯥꯃꯣ, ꯋꯥꯠꯂꯤ꯫ ꯇꯥꯃꯣ ꯋꯥꯠꯂꯤ, ꯇꯥꯃꯣꯒꯤ ꯂꯤꯃꯤꯠ ꯋꯥꯠꯂꯤꯕ? ꯑꯩꯒꯤ ꯏꯃꯥꯟꯅꯕ ꯕꯦꯁ ꯐ꯭ꯔꯦꯟꯅꯤꯁꯨ꯫ ꯇꯥꯃꯣꯗꯤ ꯑꯁ ꯅꯨꯡꯁꯤꯌꯦ꯫ ꯇꯥꯃꯣꯗꯣ ꯍꯟꯗꯛꯀꯤ ꯀꯩꯅꯣꯁꯦ, ꯌꯥꯎꯁꯪꯁꯦ ꯀꯃꯥꯏꯅ ꯇꯧꯁꯦꯕ? ꯆꯠꯁꯦ꯫ ꯆꯠꯄꯗꯣ ꯍꯧꯖꯤꯛ ꯌꯥꯎꯁꯪꯁꯦ ꯍꯧꯖꯤꯛ ꯊꯤꯡꯕꯅꯤꯅꯀꯣ꯫ ꯑꯗꯣ ꯅꯣꯡꯃꯇꯪ ꯋꯥꯟ ꯗꯦ ꯅꯥꯏꯠ ꯑꯣꯏꯅ ꯄꯨꯔꯥ, ꯍꯥꯏꯕꯗꯤ ꯃꯌꯥꯝꯒꯤꯁꯨ ꯂꯥꯟꯅꯤꯅꯀꯣ꯫ ꯃꯌꯥꯝꯒꯤ ꯑꯩꯈꯣꯏꯒꯤꯁꯨꯅꯤ, ꯑꯩꯈꯣꯏꯒꯤꯁꯨ ꯂꯥꯟꯅꯤꯅꯀꯣ, ꯃꯅꯤꯄꯨꯔꯒꯤꯅꯤꯅꯀꯣ, ꯂꯥꯟꯅꯤꯅ ꯅꯣꯡꯃꯇꯪ ꯀꯥꯏꯊꯣꯛꯑꯒ ꯆꯠꯂꯨꯁꯦꯕ꯫ ꯌꯥꯏ꯫ ꯀꯔꯤ? ꯑꯁꯤ ꯋꯥꯔꯤ ꯁꯥꯟꯅꯁꯤ, ꯑꯗꯣ ꯁꯤ ꯍꯣꯏ꯫ ꯆꯥꯊꯣꯛꯀꯦ꯫ ꯆꯥꯊꯣꯛꯑꯣ, ꯁꯥꯔꯅ ꯑꯗꯨ꯫ ꯑꯗꯣ ꯇꯥꯃꯣꯁꯦ, ꯇꯥꯃꯣꯒꯤ ꯀꯩꯅꯣ ꯋꯥꯈꯜꯂꯣꯟꯁꯦ ꯍꯥꯏꯕꯤꯌꯨꯕ꯫ ꯍꯥꯏꯕꯗꯤ ꯃꯣꯏ ꯀꯩꯅꯣ, ꯃꯣꯏ ꯍꯥꯏꯔꯣꯏ, ꯏꯆꯤꯟ ꯏꯅꯥꯎꯁꯤꯡ, ꯏꯇꯩꯃ, ꯏꯃꯥ, ꯏꯕꯣꯛ, ꯏꯅꯨ, ꯏꯗꯣꯝꯆꯥ, ꯑꯗꯨ ꯑꯗꯥ ꯀꯣ, ꯌꯥꯏ꯫ ꯏꯆꯥ ꯏꯁꯨ ꯀꯣ꯫ ꯑꯗꯣ ꯔꯤꯂꯤꯐ ꯀꯦꯝꯗ ꯂꯩꯔꯤꯕꯁꯤꯡꯁꯦ꯫ ꯇꯥꯃꯣꯗꯣ ꯆꯥꯛꯇꯣ ꯂꯥꯝꯃꯣ꯫ ꯇꯥꯃꯣ ꯑꯗꯨꯝ ꯂꯥꯝꯃꯣ ꯌꯥꯅꯤ꯫ ꯂꯥꯝꯃꯣ꯫ ꯑꯗꯨꯝ ꯍꯥꯞꯆꯜꯂꯣꯔꯥ? ꯍꯥꯞꯆꯜꯂꯣ꯫ ꯍꯣꯏ, ꯌꯥꯏ꯫ ꯑꯩꯗꯤ ꯈꯤꯇꯪ ꯂꯧꯔ ꯆꯠꯂꯒꯦ, ꯄꯨꯂꯞ ꯍꯥꯞꯆꯜꯂꯣ ꯌꯥꯔꯦ꯫ ꯌꯥꯏ꯫ ꯌꯥꯅꯤꯀꯣ? ꯑꯩꯗꯤ ꯉꯝꯃꯣꯏꯀꯣ꯫ ꯅꯪ ꯀꯌꯥꯝ ꯉꯝꯗꯣꯏꯅꯣ? ꯍꯥꯞꯆꯜꯂꯣ, ꯌꯥꯔꯦ꯫ ꯉꯝꯒꯗꯧꯕ ꯆꯥꯡ ꯍꯥꯞꯄꯨꯀꯣ꯫ ꯌꯥꯔꯦ꯫ ꯑꯩꯗꯤ ꯑꯩ ꯁꯤ ꯂꯣꯏꯔꯦ꯫ ꯌꯥꯔꯦꯁꯦ, ꯑꯩ ꯁꯔꯨꯛ ꯁꯤ ꯂꯣꯏꯔꯦ꯫ ꯍꯥꯞꯆꯜꯂꯣ, ꯌꯥꯔꯦꯁꯦ꯫ ꯍꯥꯞꯆꯜꯂꯣ꯫ ꯇꯥꯃꯣꯒꯤꯅꯤ ꯀꯩꯅꯣ꯫ ꯅꯪꯒꯤ ꯁꯤ ꯇꯥꯃꯣꯒꯤ ꯉꯥꯛꯇꯅꯦ꯫ ꯀꯦꯄꯥ꯫ ꯑꯩꯒꯤꯁꯨꯅꯤꯀꯣ꯫ ꯁꯤ ꯊꯥꯡꯖꯔꯦꯀꯣ꯫ ꯑꯣꯀꯦ, ꯒꯥꯏꯁ꯫ ꯑꯗꯨꯗꯤ ꯍꯥꯏꯖꯤꯜꯂꯣ꯫ ꯍꯧꯖꯤꯛꯀꯤ ꯋꯥꯔꯤꯗꯣ ꯁꯤ ꯍꯥꯏꯒꯦꯕꯀꯣ꯫ ꯀꯥꯡꯍꯧꯁꯦ ꯈꯔ ꯇꯧꯁꯤ ꯀꯩꯗꯧꯔꯒꯦ? ꯆꯥꯁꯦꯕ꯫ ꯈꯥꯖꯤꯡꯁꯦ ꯃꯣꯏꯔꯥꯡꯗꯩꯅꯤꯗꯅ꯫ ꯃꯥꯅꯦ, ꯕꯦꯕꯤꯅ ꯄꯨꯔꯛꯏ ꯅꯠꯇ꯭ꯔꯣ? ꯑꯗꯨꯅ ꯃꯣꯏꯔꯥꯡꯒꯤ ꯋꯥꯔꯤꯁꯨ ꯁꯥꯔꯛꯀꯦ, ꯑꯗꯨꯒ ꯃꯌꯥꯝꯒꯤꯁꯨ ꯁꯥꯒꯦꯕ꯫ ꯇꯥꯃꯣꯅꯀꯣ, ꯔꯤꯂꯤꯐ ꯀꯦꯝꯗ ꯂꯩꯔꯤꯕ ꯏꯆꯤꯟ ꯏꯅꯥꯎꯁꯤꯡꯁꯤꯗ ꯌꯥꯎꯁꯪꯒꯤ ꯀꯩ ꯋꯤꯁ ꯄꯤꯅꯤꯡꯕ ꯂꯩꯒꯦ? ꯑꯩꯒꯤꯕꯨ ꯇꯥꯃꯣ ꯀꯦꯃꯦꯔꯥꯗ ꯍꯥꯏꯐꯦꯠ ꯌꯦꯡꯉ ꯉꯥꯡꯕꯤꯌꯣ꯫ ꯋꯤꯁ ꯍꯥꯏꯕꯨ ꯀꯩꯁꯨ ꯂꯩꯖꯗꯦ꯫ ꯃꯔꯨꯑꯣꯏꯅ ꯑꯩꯈꯣꯏꯒꯤ ꯔꯤꯂꯤꯐ ꯀꯦꯝꯗ ꯂꯩꯔꯤꯕ ꯏꯆꯤꯜ ꯏꯅꯥꯎꯁꯤꯡꯅ ꯑꯩꯈꯣꯏ ꯌꯥꯎꯁꯪ, ꯍꯟꯗꯛ ꯂꯥꯛꯀꯗꯧꯔꯤꯕ ꯌꯥꯎꯁꯪꯁꯦ ꯌꯥꯎꯁꯪꯁꯦ ꯏꯟꯇꯔꯞ ꯇꯧꯒꯅꯨ꯫ ꯑꯣ, ꯍꯣ, ꯍꯣ, ꯑꯣꯀꯦ꯫ ꯇꯥꯃꯣ ꯄ꯭ꯔꯤ ꯑꯦꯟꯇ꯭ꯔꯤꯅꯤ ꯍꯥꯏꯕ꯫ ꯇꯥꯃꯣꯒꯤ ꯀꯩꯅꯣꯗꯣ꯫ ꯌꯥꯎꯕ ꯋꯥꯈꯟꯗ꯫ ꯐꯪꯗ꯭ꯔꯒꯁꯨ ꯍꯣꯏ꯫ ꯀꯩ ꯍꯥꯏꯅꯤ? ꯅꯠꯇꯦ, ꯌꯥꯝ ꯂꯨꯔꯒ ꯁꯥꯎꯕꯤꯒꯅꯨꯀꯣ꯫ ꯃꯌꯥꯝ ꯁꯥꯎꯕꯤꯒꯅꯨ, ꯍꯣꯏ꯫ ꯀꯩꯁꯨ ꯀꯥꯏꯗꯦ꯫ ꯇꯥꯃꯣꯁꯦ ꯀꯩꯅꯣ, ꯇꯥꯃꯣꯁꯦ ꯊꯃꯣꯏꯗ ꯃꯥ ꯈꯔꯗꯤ ꯂꯩꯕꯀꯣ, ꯑꯗꯣ ꯍꯥꯏꯗꯣꯛꯄꯗ ꯈꯤꯇꯪ ꯅꯨꯡꯉꯥꯏꯇꯕꯩꯅꯦ꯫ ꯀꯨꯏꯅ ꯉꯥꯏꯔꯀꯥꯟꯗ ꯌꯥꯝ ꯀꯩꯅꯣ ꯇꯧꯅ ꯍꯥꯏꯔꯛꯀꯗꯧ ꯃꯥꯜꯂꯒ ꯀꯩꯅꯣ ꯇꯥꯔꯦ꯫ ꯑꯗꯣ ꯔꯤꯂꯤꯐ ꯀꯦꯝꯗ ꯂꯩꯔꯤꯕ ꯏꯆꯤꯜ ꯏꯅꯥꯎꯁꯤꯡ ꯀꯩꯅꯣ ꯇꯧꯔꯒ ꯍꯥꯏꯖꯕ ꯅꯠꯇꯦ, ꯑꯩꯈꯣꯏ ꯇꯥꯃꯣꯁꯦ ꯑꯩꯈꯣꯏ ꯇꯥꯃꯣꯁꯦ ꯇꯥꯃꯣꯒꯤ ꯊꯃꯣꯏꯗ ꯂꯩꯖꯕ ꯐꯥꯒꯤ ꯌꯥꯝ ꯇꯧꯒꯟꯕꯅꯤꯀꯣ ꯁꯦ꯫ ꯃꯥꯗꯤ ꯄꯨꯔꯥ ꯀꯩꯅꯣꯅꯤ꯫ ꯑꯗꯨꯗꯤ ꯐꯥꯒꯤ ꯌꯥꯝ ꯇꯧꯒꯟ ꯑꯗꯨꯗꯤ ꯋꯥꯔꯤ ꯐꯖꯕ ꯑꯃꯨꯛ ꯂꯤꯊꯔꯣ, ꯑꯗꯨꯗꯤ ꯁꯤ ꯅꯪ ꯍꯥꯏꯖꯔꯛꯀꯦ꯫ ꯑꯁꯦ꯫ ꯑꯁ, ꯅꯪꯒꯤ ꯉꯥꯛꯇꯅꯤ, ꯃꯊꯥꯒ ꯌꯥꯎꯋꯦꯁꯦ꯫ ꯇꯥꯃꯣ, ꯍꯟꯗꯛꯀꯤ ꯀꯩꯅꯣꯁꯦ, ꯌꯥꯎꯁꯪꯁꯦ ꯍꯧꯖꯤꯛ ꯀꯩꯅꯣꯅꯁꯨ, ꯑꯩꯈꯣꯏꯒꯤ ꯏꯆꯤꯟ ꯏꯅꯥꯎ ꯃꯌꯥꯝꯅꯁꯨ ꯍꯧꯖꯤꯛ ꯌꯥꯎꯁꯪ ꯇꯧꯕ ꯌꯥꯔꯣꯏ ꯍꯥꯏꯔꯦꯀꯣ꯫ ꯑꯗꯨꯅ ꯀꯣꯏꯕꯗꯤ, ꯀꯣꯏꯕ ꯍꯥꯏꯁꯦ ꯀꯥꯏꯗ ꯆꯠꯂꯨꯅꯤ? ꯀꯥꯏꯗ ꯏꯁꯄꯣꯔꯠ ꯌꯥꯎꯕꯗꯒꯤ ꯍꯦꯟꯅ? ꯑꯗꯣ ꯇꯥꯃꯣꯒꯤ ꯋꯥꯈꯜꯂꯣꯟꯗ꯫ ꯀꯣꯏꯕꯗꯤ ꯀꯣꯏꯕꯗꯤ ꯍꯧꯖꯤꯛ ꯌꯥꯔꯣꯏꯕꯀꯣ꯫ ꯌꯥꯕꯨꯗꯤ ꯌꯥꯅꯤ, ꯑꯗꯨ ꯀꯩꯅꯣ ꯑꯃ ꯑꯃ ꯂꯩꯕꯅꯤꯅꯀꯣ ꯍꯧꯖꯤꯛꯇꯤ꯫ ꯑꯗꯨꯅ ꯀꯣꯏꯕꯗꯤ ꯌꯥꯔꯣꯏ꯫ ꯂꯩꯀꯥꯏꯗ ꯀꯩꯗꯧꯁꯤꯕ ꯃꯌꯥꯝ ꯅꯨꯡꯉꯥꯏꯒꯗꯧꯕ ꯑꯗꯨ ꯍꯥꯏꯔꯣꯅꯦ꯫ ꯇꯥꯃꯣꯒꯤ ꯀꯃꯦꯟꯗꯨꯅꯦ ꯑꯩꯅ ꯉꯥꯏꯖꯔꯤꯁꯦ꯫ ꯌꯥꯗꯦꯗ꯫ ꯃꯣꯛꯁꯦ꯫ ꯑꯗꯨꯝ ꯅꯣꯏ ꯋꯥꯔꯤ ꯁꯥꯕ ꯇꯥꯔꯤꯀꯣ, ꯃꯌꯥꯝꯁꯨ ꯂꯣꯏ ꯇꯥꯔꯤꯀꯣ꯫ ꯇꯥꯎ, ꯇꯥꯎ꯫ ꯑꯩꯈꯣꯏ ꯑꯍꯨꯝ ꯈꯛꯇ ꯅꯠꯇꯦꯀꯣ ꯋꯥꯔꯤ ꯁꯥꯏꯁꯦ, ꯃꯤ ꯃꯌꯥꯝꯅꯤꯀꯣ ꯇꯥꯏꯁꯦ꯫ ꯇꯥꯃꯣꯁꯦ ꯃꯆꯥ ꯑꯝꯇ ꯍꯥꯏꯔꯝ ꯆꯠꯂꯣ, ꯑꯗꯨꯒ ꯑꯩ ꯃꯣꯔꯣꯛ ꯆꯥ ꯉꯝꯗꯦ꯫ ꯍꯥ? ꯑꯩ ꯃꯣꯔꯣꯛ ꯆꯥꯗꯕꯅꯤꯅ꯫ ꯑꯣ, ꯌꯥꯔꯦ, ꯃꯤ ꯆꯥꯗꯗꯤ ꯌꯥꯔꯦ꯫ ꯇꯧꯔꯣ, ꯆꯥꯗꯗꯤ ꯇꯧꯔꯣ꯫ ꯌꯥꯔꯦ, thank you. ꯑꯆꯥꯕ ꯑꯩꯈꯣꯏ ꯈꯔ ꯈꯔ ꯆꯥꯏꯅꯦ, ꯉꯝꯗꯦ꯫ ꯃꯣꯔꯣꯛ ꯑꯆꯥꯕ ꯑꯩꯈꯣꯏ ꯆꯥꯕꯁꯦ ꯍꯣꯔꯦꯟ꯫ ꯍꯧꯖꯤꯛꯀꯤ ꯀꯩꯅꯣꯗꯣ, ꯋꯥꯔꯤ ꯃꯈꯥ ꯀꯃꯦꯟ, ꯇꯥꯔꯣ꯫ ꯋꯥꯔꯤꯗꯣ꯫ ꯇꯥꯃꯣꯒꯤ ꯋꯥꯈꯜꯂꯣꯟ꯫ ꯇꯥꯃꯣꯒꯤ ꯋꯥꯈꯜꯂꯣꯟ꯫ ꯅꯪꯒꯤ ꯉꯥꯛꯇꯅꯦ꯫ ꯃꯥꯅꯦ꯫ ꯕꯣꯏꯐ꯭ꯔꯦꯟ ꯀꯣ꯫ ꯃꯥꯅꯦ꯫ ꯑꯣ, ꯆꯥꯛꯇꯤ ꯉꯝꯖꯟꯗꯕ ꯌꯥꯔꯣꯏ꯫ ꯑꯗ ꯁꯤ ꯑꯥꯏꯇꯦꯝ ꯃꯌꯥꯝꯁꯦ ꯃꯤꯅ ꯌꯦꯡꯕꯗ ꯐꯖꯔꯣꯏꯌꯦ꯫ ꯍꯥ? ꯂꯣꯏ ꯑꯩꯈꯣꯏ ꯆꯥꯈ꯭ꯔꯦ꯫ ꯆꯥꯛ ꯌꯥꯝ ꯆꯥꯕꯅꯦ꯫ ꯂꯣꯏ ꯆꯥꯎ꯫ ꯇꯥꯃꯣꯁꯦ ꯍꯋꯥꯏ ꯍꯥꯏꯁꯦ꯫ ꯂꯣꯏ ꯆꯥꯕ ꯍꯩꯇ ꯃꯥꯜꯂꯦ ꯅꯣꯏ꯫ ꯈꯔ ꯇꯝꯃꯣ ꯌꯥꯔꯣꯏ꯫ ꯋꯥꯎ꯫ ꯃꯊꯪꯒꯤꯁꯨ ꯂꯩꯀꯣ꯫ ꯃꯊꯪ ꯐꯖꯔꯗꯤ ꯃꯊꯪꯁꯨ ꯐꯖꯗꯣꯏꯅꯤ꯫ ꯑꯗꯨ ꯉꯝꯗ꯫ ꯃꯣꯔꯣꯛ ꯁꯥꯅ꯫ ꯑꯁ꯫ ꯆꯥꯛ ꯆꯥꯁꯤꯜꯂꯣ ꯍꯥꯟꯅ꯫ ꯈꯠꯅꯔꯕ? ꯃꯤ ꯌꯥꯎꯁꯪꯒꯤꯅꯤꯅꯦ꯫ ꯃꯤ ꯃꯇꯩ ꯃꯅꯥꯎ ꯈꯠꯅꯕ ꯌꯥꯎꯔꯨꯅꯨ, ꯆꯥꯛ ꯆꯥꯎ꯫ ꯍꯣꯏ꯫ ꯀꯩꯗꯧꯔꯕ? ꯆꯥꯎ꯫ ꯀꯅꯥ, ꯀꯩꯅꯣꯁꯦ? ꯀꯩꯒꯤ ꯃꯇꯥꯡꯗ ꯍꯪꯉꯣ? ꯁꯥꯟꯅ ꯈꯣꯠꯅꯕꯩ ꯍꯥꯏꯔꯣ? ꯗꯤꯕꯤ, ꯅꯪ ꯑꯦꯡꯀꯔ ꯑꯣꯏꯕ ꯀꯩꯗꯧꯔꯒꯦ? ꯑꯦꯡꯀꯔ ꯑꯣꯏꯅꯤ ꯍꯥꯏꯔꯒ꯫ ꯋꯥꯔꯤ ꯀꯥꯔꯦ꯫ ꯑꯗꯨꯝ ꯆꯥꯎ, ꯑꯗꯨꯝ ꯆꯥꯎ꯫ ꯑꯗꯨꯝ ꯆꯥꯎ꯫ ꯍꯥ? ꯃꯤ ꯂꯥꯛꯀꯥꯟꯗ ꯈꯠꯅꯕ꯫ ꯉꯥꯏꯈꯣꯗ꯫ ꯃꯇꯥꯎ꯫ ꯍꯣꯏ, ꯚꯥꯏ꯫ ꯀꯩꯅꯣꯔꯕ? ꯚꯥꯏ, ꯍꯣꯏ, ꯚꯥꯏ, ꯚꯥꯏ꯫ ꯍꯟꯗꯛꯀꯤ ꯌꯥꯎꯁꯪꯁꯤꯕꯨ? ꯑꯁ, ꯍꯣꯏ, ꯑꯁ, ꯅꯪꯅꯦꯅ ꯀꯥ ꯆꯠꯂꯦ ꯇꯧꯔꯤꯁꯦ ꯑꯃꯨꯛ꯫ ꯍꯥꯏꯔꯣ ꯚꯥꯏ꯫ ꯑꯩꯗꯤ ꯀꯩꯅꯣ? ꯍꯥꯏꯔꯣ꯫ ꯆꯠꯀꯦꯅꯗꯤ ꯈꯜꯂꯦ, ꯃꯇꯥꯎꯗꯤ꯫ ꯑꯩ ꯀꯩꯅꯣ, ꯀꯦꯁ ꯑꯃꯅꯦꯕ ꯗꯥꯏꯔꯦꯛ꯫ ꯑꯗꯨꯗꯣ ꯀꯩꯅꯣꯗ, ꯕ꯭ꯂꯦꯛ ꯗꯣꯛꯇ꯫ ꯕ꯭ꯂꯦꯛ ꯗꯣꯛ ꯐꯨꯟ ꯀꯦꯁ ꯑꯃꯅꯦ꯫ ꯃꯌꯥꯝꯁꯦ ꯀꯩꯅꯣ, ꯌꯥꯔꯦ, ꯑꯩ ꯇꯧꯔꯛꯀꯦ꯫ ꯍꯣꯏ, ꯍꯣꯏ, ꯇꯧꯔꯒꯦ꯫ ꯂꯣꯏ ꯇꯣꯛꯑꯁꯦ꯫ ꯍꯟꯗꯛꯀꯤ ꯌꯥꯎꯁꯪꯒꯤ ꯃꯇꯥꯡꯗ ꯅꯠꯇ꯭ꯔꯣ ꯅꯣꯏꯅ ꯉꯁꯥꯏ ꯋꯥꯔꯤ ꯁꯥꯟꯅꯩꯁꯦ? ꯑꯩ ꯍꯪꯉꯛꯑꯒꯦ ꯌꯥꯕ ꯑꯃ? ꯌꯥꯏ꯫ ꯍꯧꯖꯤꯛꯁꯦ ꯂꯥꯟꯁꯨ ꯂꯣꯏꯗ꯭ꯔꯤꯕꯅꯤꯅ, ꯍꯟꯗꯛꯀꯤ ꯌꯥꯎꯁꯪꯒꯤ ꯍꯔꯥꯎ ꯀꯨꯝꯍꯩꯁꯦ ꯇꯧꯗꯤ ꯇꯧꯍꯟꯁꯦꯕꯀꯣ꯫ ꯑꯗꯣ ꯑꯩꯈꯣꯏꯒꯤ ꯁꯥꯟꯅ ꯈꯣꯠꯅꯕꯔꯣꯝꯗ ꯑꯣꯏꯅ ꯍꯦꯟꯅ ꯄꯨꯛꯅꯤꯡ ꯆꯤꯡꯁꯤꯜꯂꯒ ꯏꯁꯄꯣꯔꯠꯅ ꯍꯦꯟꯅ ꯀꯩꯅꯣ ꯇꯧꯁꯦꯕ꯫ ꯅꯨꯡꯇꯤꯒꯤ ꯇꯧꯕ ꯅꯠꯇꯕ, ꯅꯨꯃꯤꯠ 5ꯅꯤ ꯆꯠꯊꯔꯝꯃꯤꯗꯅ ꯍꯥꯟꯅꯗꯤ꯫ 1 ꯗꯦ ꯅꯠꯇ꯭ꯔꯒ 2 ꯗꯦꯗ ꯇꯧꯔꯒ ꯂꯣꯏꯁꯤꯟꯕ꯫ ꯑꯩꯒꯤ ꯋꯥꯈꯜꯂꯣꯟꯅꯤꯀꯣ꯫ ꯍꯣꯏ, ꯑꯗꯨꯁꯨ ꯌꯥꯏ꯫ ꯇꯥꯃꯣꯒꯤ ꯋꯥꯈꯜꯂꯣꯟ꯫ ꯇꯥꯃꯣꯒꯤ ꯋꯥꯈꯜꯂꯣꯟ ꯑꯃꯨꯛ ꯍꯥꯏꯔꯣ꯫ ꯑꯩꯒꯤꯗꯤ ꯌꯥꯏ, ꯌꯥꯏ꯫ 1 ꯗꯦ ꯅꯠꯇ꯭ꯔ 2 ꯗꯦꯗ ꯅꯨꯃꯤꯠ 5ꯅꯤ ꯇꯧꯕꯁꯦ ꯏꯁꯄꯣꯔꯠ ꯂꯣꯝꯗ ꯑꯣꯟꯊꯔꯦꯗꯅ, ꯇꯪꯈꯥꯏ ꯅꯨꯡꯈꯥꯏ ꯂꯣꯏ ꯇꯣꯛꯑꯦꯅ, ꯍꯣꯏ, ꯊꯛꯄꯤ ꯈꯣꯠꯄꯤ ꯂꯣꯏ ꯇꯣꯛꯑꯦꯅ꯫ ꯁꯤꯗ ꯏꯁꯄꯣꯔꯠꯀꯨꯝꯕ ꯑꯃ ꯇꯧꯔꯒ ꯖꯁ ꯅꯦꯝꯁꯦꯛꯀꯤ ꯑꯣꯏꯅ ꯇꯧꯔꯒ ꯂꯣꯏꯁꯤꯟꯕ ꯄꯥꯝꯃꯦꯅ ꯂꯩ꯫ ꯌꯥꯏ꯫ ꯇꯥꯃꯣꯒꯤ ꯑꯃꯨꯛ ꯍꯥꯏꯕꯤꯌꯣ꯫ ꯑꯩꯒꯤ ꯋꯥꯈꯜꯂꯣꯟꯁꯨ ꯑꯗꯨꯅꯤ꯫ ꯇꯥꯃꯣꯒꯤ ꯈꯤꯇꯪ ꯑꯗꯨꯅ ꯐꯅꯤ ꯈꯜꯂꯦꯕ꯫ ꯑꯩꯅ ꯍꯧꯖꯤꯛ ꯍꯥꯏꯔꯤꯕ ꯄꯣꯠꯁꯤꯅ ꯑꯇꯣꯞꯄ ꯈꯤꯇꯪ ꯁꯖꯦꯁꯟ ꯊꯝꯅꯤꯡꯕ ꯀꯩꯝ ꯂꯩꯇ꯭ꯔꯦ? ꯇꯥꯃꯣꯒꯤ ꯋꯥꯈꯜꯂꯣꯟꯗꯣ꯫ ꯀꯩꯅꯣꯅꯦ? ꯍꯥꯏꯕꯤꯔꯣ꯫ ꯇꯥꯃꯣꯒꯤꯗꯣ꯫ ꯕꯤꯠꯇꯣ꯫ ꯑꯗꯨꯁꯦ, ꯑꯩꯈꯣꯏꯅꯒ ꯁꯨꯃꯥꯏꯅ ꯍꯥꯏꯔꯤꯁꯦ, ꯌꯥꯎꯁꯪꯒꯤ ꯃꯇꯥꯡꯁꯦ ꯌꯥꯝ ꯆꯥꯛ ꯆꯥꯁꯤꯜꯂꯣ, ꯆꯥꯛꯇꯤ ꯆꯥꯗꯦ꯫ ꯆꯥꯛ ꯍꯣꯏ꯫ ꯆꯥꯎ ꯑꯝꯇ꯫ ꯇꯥꯃꯣ, ꯅꯪ ꯕꯦꯕꯤꯗꯤ ꯆꯥꯛ ꯌꯥꯝ ꯆꯥꯗꯦ ꯈꯪꯉꯤ ꯅꯠꯇ꯭ꯔꯣ? ꯃꯥꯏ ꯆꯥꯖꯔꯛꯀꯅꯤ ꯇꯞ ꯇꯞꯅ ꯈꯔ, ꯅꯪꯅ ꯈꯔ ꯌꯥꯝ ꯌꯥꯝ ꯆꯥꯁꯤꯜꯂꯣ꯫ ꯇꯥꯃꯣ ꯂꯣꯏꯁꯦꯝ꯫ ꯑꯁ, ꯅꯪ ꯅꯕꯨꯛ ꯊꯟꯗꯦ ꯑꯃꯨꯛ ꯍꯥꯏꯔꯗꯤ ꯑꯩꯗꯤ ꯌꯥꯔꯣꯏꯀꯣ꯫ ꯇꯥꯃꯣ ꯂꯣꯏꯁꯦꯝ꯫ ꯅꯪ ꯄꯨꯛ ꯊꯟꯗꯦ ꯍꯥꯏꯔꯛꯀꯗꯣꯏꯔꯕ? ꯍꯥꯏꯔꯣ, ꯍꯥꯏꯔꯣ꯫ ꯆꯥꯁꯤꯜꯂꯣ ꯑꯗꯨꯗꯤ꯫ ꯑꯩꯒꯤ ꯕꯦꯁ ꯐ꯭ꯔꯦꯟꯅꯦ꯫ ꯚꯥꯏ꯫ ꯍꯟꯗꯛ ꯇꯥꯃꯣꯒꯤ ꯀꯩꯅꯣ, ꯚꯤꯗꯤꯑꯣ ꯑꯃꯒ ꯂꯥꯛꯈꯤꯅꯤ꯫ ꯍꯟꯗꯛ ꯊꯥꯁꯤꯒꯤ ꯀꯩꯅꯣꯗ, ꯊꯥꯁꯤ ꯂꯥꯟꯊꯣꯛꯑꯒ꯫ ꯑꯗꯨꯗꯤ ꯁꯦꯀ꯭ꯔꯦꯠ ꯑꯣꯏꯅ ꯊꯝꯃꯒꯦ꯫ ꯊꯝꯃꯒꯦ꯫ ꯍꯣꯏ, ꯁꯦꯀ꯭ꯔꯦꯠ ꯅꯠꯇꯦ, ꯃꯌꯥꯝ꯫ ꯑꯗꯨꯗꯤ ꯅꯪꯒꯤꯗꯨꯅꯤ꯫ ꯀꯩꯅꯣ? ꯁꯤꯌꯔ ꯇꯧꯔꯣ ꯀꯩꯅꯣ? ꯀꯩꯅꯣ? ꯀꯃꯥꯏꯅ ꯇꯧꯕꯅꯣ? ꯑꯣ꯫ ꯀꯔꯤꯅꯣ ꯈꯪꯗꯦ ꯅꯪꯁꯨ꯫ ꯑꯗꯣ ꯃꯌꯥꯝꯗ ꯍꯥꯏꯐꯦꯠꯇꯪ꯫ ꯑꯣ, ꯑꯩ ꯀꯩꯅꯣ, ꯁꯦꯀ꯭ꯔꯦꯠ ꯌꯥꯗ꯭ꯔꯦ꯫ ꯇꯥꯃꯣꯅ ꯁꯦꯀ꯭ꯔꯦꯠ ꯌꯥꯗ꯭ꯔꯃꯤꯅ꯫ ꯇꯥꯃꯣ ꯃꯁꯥꯒꯤ ꯇꯥꯁꯤ ꯀꯩꯗꯧꯔꯦ? ꯍꯥꯏꯕꯤꯔꯣ꯫ ꯑꯩꯅ ꯍꯥꯏꯅꯤꯡꯕꯗꯣ꯫ ꯁꯦꯀ꯭ꯔꯦꯠ ꯊꯝꯁꯦ ꯍꯥꯏ ꯌꯥꯗꯕ ꯄꯣꯠꯇꯣ ꯑꯝꯇ꯫ ꯇꯥꯃꯣ꯫ ꯌꯥꯗꯕꯩ ꯃꯔꯝꯗꯤ꯫ ꯀꯔꯤ ꯄꯣꯠꯅꯣ ꯈꯪꯗ꯭ꯔꯦ ꯃꯌꯥꯝ, ꯑꯗꯨ ꯍꯥꯏꯐꯦꯠꯇꯪ ꯍꯥꯏꯔꯒ꯫ ꯌꯥꯗꯕꯩ ꯃꯔꯝꯁꯨ ꯍꯥꯏꯔꯣ꯫ ꯇꯧꯗꯧ ꯂꯩꯔꯕ ꯄꯣꯠꯅꯤꯅ꯫ ꯀꯩꯅꯣꯕ? ꯍꯥꯏꯗꯤ ꯍꯧꯖꯤꯛꯀꯤ ꯆꯦꯟꯕꯒꯤ꯫ ꯑꯣ, ꯍꯟꯗꯛꯀꯤ ꯑꯗꯨꯅꯦ꯫ ꯌꯥꯎꯁꯪ ꯃꯅꯨꯡ, ꯌꯥꯎꯁꯪ ꯊꯥꯁꯤꯗ ꯂꯣꯏꯔꯒ꯫ ꯅꯨꯄꯤ ꯆꯦꯟꯒꯅꯤ ꯍꯥꯏꯕꯁꯦ ꯕꯤꯕꯤꯅ ꯁꯦꯀ꯭ꯔꯦꯠ ꯊꯝꯁꯦ ꯍꯥꯏꯕꯅꯦꯕ, ꯅꯠꯇ꯭ꯔꯥ? ꯍꯣꯏ꯫ ꯇꯥꯃꯣꯅ ꯁꯦꯀ꯭ꯔꯦꯠ ꯊꯝꯕ ꯌꯥꯗ꯭ꯔꯦ꯫ ꯍꯣꯡꯉꯝꯅꯤ ꯁꯤꯅꯦꯕ, ꯅꯠꯇ꯭ꯔꯥ? ꯆꯦꯟꯒꯥꯏꯔꯅꯤ꯫ ꯑꯩꯈꯣꯏꯁꯨ ꯃꯩꯇꯩ ꯃꯆꯥ ꯃꯥꯏꯅꯣꯔꯤꯇꯤ ꯇꯥꯔꯛꯀꯗꯧꯕꯅꯦ, ꯅꯣꯏꯒꯨꯝꯕ ꯃꯌꯥꯝꯅ ꯊꯤꯖꯤꯜꯂꯒ ꯃꯦꯖꯣꯔꯤꯇꯤ ꯑꯃꯨꯛ ꯇꯥꯍꯜꯂꯁꯦ꯫ ꯂꯣꯏ ꯊꯤꯖꯤꯜꯂꯗꯤ ꯕꯦꯔꯥ ꯑꯃꯨꯛ ꯀꯥꯅꯤꯀꯣ꯫ ꯄꯣꯠ ꯌꯥꯝ ꯇꯥꯡꯉꯤꯀꯣ ꯁꯦ꯫ ꯑꯗꯨꯒꯤꯅꯤꯗ꯫ ꯃꯌꯥꯝꯅ ꯁꯨꯝ ꯍꯥꯏꯕꯗꯣ꯫ ꯍꯜꯂꯣ꯫ ꯏꯀꯥꯏꯕ꯫ ꯇꯥꯃꯣ? ꯍꯥꯎꯕ꯭ꯔꯣ? ꯍꯥꯎꯋꯦ꯫ ꯑꯗꯨꯕꯨ ꯁꯤ ꯀꯣꯕꯤꯁꯨ ꯈꯔ ꯂꯣꯏꯁꯟꯁꯤ ꯀꯩꯗꯧꯔꯒꯦ? ꯑꯗꯨꯝ ꯌꯥꯔꯣ? ꯑꯩꯗꯤ ꯌꯣꯡꯆꯥꯛ ꯌꯥꯎꯔꯗꯤ ꯌꯥꯔꯦ꯫ ꯌꯣꯡꯆꯥꯛ ꯂꯕꯔ? ꯑꯩꯈꯣꯏ ꯏꯇꯥꯎꯁꯦ ꯌꯣꯡꯆꯥꯛꯁꯦ ꯌꯥꯝ ꯄꯥꯝꯖꯈꯤꯗꯥꯏ? ꯃꯥꯏ ꯂꯝꯗꯤ ꯀꯩꯅꯣ? ꯁꯤ ꯈꯔ ꯃꯥꯏ ꯏꯟꯖꯟꯅꯁꯤꯕ ꯈꯔ꯫ ꯕ꯭ꯔꯗꯔ ꯈꯔ ꯏꯟꯖꯜꯂꯣ, ꯑꯩ ꯈꯔ ꯏꯟꯖꯜꯂꯒꯦ꯫ ꯆꯥꯛ ꯆꯥꯗ꯭ꯔꯁꯨ ꯌꯣꯡꯆꯥꯛꯁꯦ ꯆꯔꯣꯡ 50ꯃꯨꯛ ꯆꯥꯕꯤꯌꯦ꯫ ꯌꯣꯡꯆꯥꯛꯁꯦ ꯑꯗꯨꯝ ꯂꯩꯔꯦ꯫ ꯆꯦꯂꯦꯟꯖ ꯉꯝꯕ ꯌꯥꯎꯔꯗꯤ ꯍꯥꯏꯕꯤꯔꯛꯑꯣ꯫ ꯆꯥꯛ ꯄꯨꯈꯝ ꯑꯃ ꯆꯥꯕꯗ ꯄꯨꯡ 700 ꯆꯪꯉꯦ ꯇꯧꯔꯅꯤꯀꯣ꯫ ꯅꯠꯇꯦꯗ꯫ ꯋꯥꯔꯤꯅꯦꯕ꯫ ꯍꯥꯏꯕꯗꯤꯁꯦ, ꯁꯤ ꯁꯤ ꯈꯪꯉꯂꯣꯁꯦ, ꯁꯤ ꯆꯥꯁꯤꯜꯂꯣꯁꯦ, ꯑꯩ ꯄꯤꯔꯣꯁꯦ꯫ ꯃꯤꯅ ꯁꯤꯠ ꯅꯥꯟꯗꯦ ꯍꯥꯏꯅꯤꯀꯣ ꯆꯥꯕꯗ꯫ ꯍꯌꯦꯡ ꯅꯨꯄꯤ ꯌꯥꯔꯣꯏꯀꯣ ꯃꯥ꯫ ꯇꯥꯃꯣꯒꯤ ꯀꯩꯅꯣ ꯂꯩꯔꯝꯃꯦ꯫ ꯅꯣꯏ ꯁꯥꯏꯗꯨꯅ ꯑꯩꯒꯤ ꯁꯕꯁꯀ꯭ꯔꯥꯏꯕꯔ ꯑꯃ ꯑꯣꯏꯔꯝꯃꯣ꯫ ꯑꯩꯈꯣꯏ ꯊꯥꯒꯠꯂꯤꯕ ꯚꯤꯗꯤꯑꯣꯁꯦ ꯌꯦꯡꯉꯝꯃꯦ ꯈꯜꯂꯣ꯫ ꯆꯥꯕꯗ ꯅꯥꯟꯗꯦ ꯃꯁꯤ ꯅꯨꯄꯥꯁꯦ꯫ ꯑꯩ ꯇꯜꯂꯦ ꯍꯥꯏꯔꯗꯤ ꯀꯃꯥꯏꯅ ꯇꯧꯅꯤ, ꯍꯥ? ꯇꯥꯃꯣꯗꯤ ꯀꯩꯅꯣꯅꯤ ꯀꯩꯅꯣ꯫ ꯆꯥ ꯐꯠ ꯆꯥꯂꯣ꯫ ꯂꯩꯔꯛꯄ ꯄꯣꯠꯅꯤ꯫ ꯅꯪꯅ ꯁꯠ ꯁꯠ ꯂꯧꯈꯠꯂꯒ꯫ ꯃꯥꯏ ꯕ꯭ꯔꯦꯛ ꯀꯨꯏꯔꯝꯃꯦ꯫ ꯇꯥꯃꯣ, ꯁꯤꯁꯨ ꯂꯣꯏꯁꯤꯜꯂꯣ, ꯁꯤꯁꯨ ꯄꯤꯔꯛꯑꯗꯕꯅꯤ, ꯃꯊꯪ ꯃꯊꯪ ꯂꯣꯏ ꯄꯤꯔꯛꯑꯗ꯭ꯔꯣ? ꯑꯩꯁꯨ ꯁ꯭ꯋꯥꯏ ꯖꯒꯥꯗ ꯑꯩ ꯈꯣꯠꯆꯟꯒꯦꯕ ꯑꯩꯁꯦ꯫ ꯅꯪꯅ ꯈꯔ ꯆꯥꯒꯜꯂꯦ ꯇꯧꯅꯨ꯫ ꯍꯣꯏ, ꯅꯕꯨꯛ ꯑꯃꯨꯛ ꯊꯟꯗꯦ ꯑꯃꯨꯛ ꯍꯥꯏꯔꯗꯤ ꯑꯩꯗꯤ ꯌꯥꯔꯣꯏ꯫ ꯆꯥꯏ, ꯆꯥꯏ, ꯌꯥꯗꯕ꯫ ꯑꯩꯈꯣꯏꯁꯨ ꯆꯥꯏꯁꯤꯗ꯫ ꯉꯁꯤꯒꯤ ꯃꯊꯦꯜꯁꯦ ꯐꯖꯔꯦ꯫ ꯑꯗꯣ ꯅꯪ ꯍꯧꯖꯤꯛ ꯅꯨꯄꯤ ꯆꯦꯟꯗ꯭ꯔꯣꯕꯅꯦ꯫ ꯀꯔꯤꯅꯣ ꯅꯪ ꯁ꯭ꯋꯥꯏꯗ ꯂꯣꯏ ꯄꯩꯁꯤꯜꯂ ꯊꯝꯃꯤꯁꯤꯕꯣ? ꯇꯦꯝꯒꯥꯏꯌꯣ, ꯁ꯭ꯋꯥꯏꯗ ꯈꯔ ꯇꯦꯝꯒꯥꯏꯌꯣ꯫ ꯅꯪꯅ ꯃꯇꯣꯡ ꯄꯤꯔꯁꯨ ꯑꯩꯈꯣꯏꯗꯤ ꯆꯥꯕ ꯉꯝꯗꯔꯦ꯫ ꯍꯥ? ꯑꯗꯨꯃꯥꯏ ꯍꯥꯏ꯫ ꯏꯇꯥꯎꯒꯤ ꯕꯤꯠꯇꯁꯨ ꯆꯥꯕꯤꯌꯨ꯫ ꯆꯥꯒꯦ꯫ ꯏꯇꯥꯎꯒꯤꯁꯤ ꯃꯇꯥꯎ꯫ ꯆꯥꯒꯦ꯫ ꯆꯥꯁꯜꯂꯨ꯫ ꯔꯥꯁ ꯊꯣꯝꯅꯕꯒꯤ ꯐꯤꯕꯝ ꯇꯧꯔꯕ? ꯍꯥ? ꯆꯥꯕ ꯄꯦꯟꯅꯗꯅ ꯑꯍꯥꯟꯕꯗ ꯂꯣꯏ ꯇꯞ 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 ꯂꯥꯛꯑꯒ ꯂꯦꯝꯕ ꯃꯇꯥꯎ ꯅꯨꯡꯁꯤꯕꯩꯅꯤꯀꯣ ꯑꯩꯅ ꯄꯤꯁꯦ꯫ ꯃꯥꯅꯤ ꯚꯥꯏ꯫ My friend. ꯅꯪꯅ ꯇꯨꯔꯦꯟꯗ ꯏꯟꯊꯔꯁꯨ ꯉꯥ ꯐꯥꯔ ꯀꯥꯔꯛꯀꯅꯤ꯫ ꯍꯥ꯫ ꯀꯩꯗꯧꯕ ꯇꯥꯏ ꯍꯧꯖꯤꯛ? ꯑꯗꯨꯝꯕ ꯈꯔ ꯍꯥꯞꯆꯤꯜꯂꯣ, ꯀꯩꯗꯧꯕ, ꯐꯖ ꯐꯖꯕ꯫ ꯁꯤ ꯑꯃ ꯂꯦꯝꯍꯜꯂꯗꯣꯏꯔꯕ? ꯁꯤ ꯃꯣꯔꯣꯛ ꯃꯦꯠꯄ ꯀꯩꯀꯩꯁꯦ? ꯂꯦꯝꯍꯜꯂꯣ, ꯂꯦꯝꯍꯜꯂꯣ꯫ ꯁꯤ ꯆꯥꯈꯤꯅꯤ ꯅꯠꯇ꯭ꯔꯥ? ꯆꯥꯒꯅꯤ꯫ ꯑꯩꯗꯤ ꯉꯝꯗꯦ꯫ ꯇꯥꯃꯣ, ꯇꯥꯃꯣ, ꯆꯥꯁꯜꯂꯣ꯫ ꯍꯥ? ꯍꯥꯏꯔꯛꯑꯣ ꯑꯃꯨꯛ꯫ ꯍꯜꯂꯣ? ꯀꯩꯅꯣ, ꯑꯦ? ꯉꯥꯏꯔ ꯀꯥꯟꯁꯤꯗ꯫ ꯍꯥꯏꯔꯛꯑꯣ ꯈꯔ, ꯋꯥ ꯈꯔ ꯉꯥꯡꯉꯣ ꯇꯥꯃꯣ꯫ ꯑꯩ ꯋꯥꯍꯪ ꯐꯖ ꯐꯖ ꯍꯪꯖꯜꯂꯣꯅꯦ꯫ ꯀꯦꯃꯦꯔꯥꯃꯦꯟ ꯃꯤꯅꯤꯠ ꯀꯌꯥ ꯆꯣꯡꯉꯒꯦ? ꯑꯩꯈꯣꯏ ꯀꯦꯃꯦꯔꯥꯃꯦꯟꯁꯦ ꯃꯔꯣꯟ ꯂꯣꯜꯂꯦꯍꯦ꯫ ꯇꯥꯃꯣꯅ ꯍꯧꯖꯤꯛ ꯅꯨꯄꯤꯒꯤ ꯉꯥꯛꯇ ꯍꯥꯏꯅ ꯑꯃꯨꯛ ꯁꯥꯎꯅꯤ꯫ ꯑꯩꯈꯣꯏꯁꯦ ꯄꯥꯈꯪ ꯑꯣꯏꯗꯤ ꯄꯥꯈꯪꯗꯤ ꯅꯨꯄꯤ ꯋꯥꯔꯤ ꯁꯥꯗꯗꯤ ꯀꯩ ꯁꯥꯒꯦ ꯍꯥꯏꯅꯣ? ꯅꯠꯇꯕ꯫ ꯑꯩꯈꯣꯏꯁꯦ ꯍꯧꯖꯤꯛ ꯀꯩꯗꯧꯁꯦꯕ ꯍꯧꯖꯤꯛ? ꯑꯩꯈꯣꯏꯁꯤꯔꯣ? ꯑꯩꯈꯣꯏ ꯍꯧꯖꯤꯛ ꯄꯥꯝꯃꯤꯁꯦ ꯍꯧꯖꯤꯛ ꯆꯠꯂꯛꯏ ꯃꯌꯥꯝꯁꯦ ꯂꯣꯏ ꯆꯥꯊꯣꯛꯄ꯫ ꯑꯗꯨꯒ ꯑꯩꯈꯣꯏꯒꯤ ꯁꯕꯁꯀ꯭ꯔꯥꯏꯕꯔ ꯍꯦꯟꯅ ꯃꯁꯤꯡ ꯂꯥꯛꯄ꯫ ꯑꯗꯨꯒ ꯃꯊꯪꯒꯤ ꯚꯤꯗꯤꯑꯣꯗ ꯑꯃꯨꯛ ꯇꯥꯃꯣꯅ ꯃꯦꯟ ꯄ꯭ꯔꯣꯇꯥꯒꯣꯅꯤꯁ ꯑꯣꯏꯔꯀꯥꯟꯗ ꯑꯃꯨꯛ ꯃꯊꯪꯒꯤ ꯅꯨꯡꯉꯥꯏꯕ ꯚꯤꯗꯤꯑꯣ ꯄꯨꯔꯛꯄ ꯉꯝꯅꯕꯒꯤ ꯃꯌꯥꯝꯗ ꯋꯤꯁꯅꯤ ꯍꯥꯏꯕ ꯋꯥꯐꯝꯁꯤꯅꯤ꯫ ꯁꯤ ꯑꯗꯣ ꯋꯥꯔꯤ ꯅꯨꯡꯉꯥꯏ ꯅꯨꯡꯉꯥꯏ ꯑꯗꯨꯝ ꯁꯥꯔꯛꯑꯣ ꯌꯥꯅꯤ, ꯀꯩꯁꯨ ꯀꯥꯏꯗꯦ꯫ ꯍꯥ? ꯍꯥꯏꯔꯛꯑꯣ꯫ ꯅꯪꯒꯤꯁꯨ ꯑꯁ ꯇꯥꯃꯣ, ꯑꯩꯒꯤ ꯅꯪ ꯇꯨꯃꯤꯟ ꯇꯨꯃꯤꯟ ꯁꯨꯝ ꯂꯩꯕꯣ ꯅꯪ? ꯇꯥꯃꯣ꯫ ꯑꯩ ꯑꯗꯨꯝ ꯋꯥ ꯉꯥꯡ ꯂꯩ꯫ ꯇꯥꯃꯣ꯫ ꯍꯥꯎ꯫ ꯑꯩꯒꯤ ꯁꯕꯁꯀ꯭ꯔꯥꯏꯕꯔ ꯈꯔ ꯑꯝꯇꯪ ꯈꯣꯝꯕꯤꯔꯝꯃꯨꯗꯅ꯫ ꯃꯌꯥꯝ, ꯑꯩꯈꯣꯏꯒꯤ ꯏꯌꯥꯝꯕꯁꯤꯒꯤ ꯆꯦꯅꯦꯜ ꯑꯁꯤ ꯑꯗꯨ ꯇꯧꯔꯒ ꯈꯔ ꯑꯝꯇ ꯈꯣꯝꯕꯤꯔꯝꯃꯨꯗꯅ꯫ ꯑꯩꯈꯣꯏꯒꯤ ꯉꯁꯤ ꯍꯜꯂꯣ꯫ ꯂꯥꯛꯏꯕ ꯏꯌꯥꯝꯕꯁꯤꯒꯤ ꯂꯥꯏꯛ ꯑꯦꯟ ꯁꯕꯁꯀ꯭ꯔꯥꯏꯕ ꯇꯧꯕꯤꯔꯝꯃꯣ꯫ ꯃꯌꯥꯝꯅ ꯅꯨꯡꯁꯤꯕꯤꯌꯨ꯫ ꯅꯨꯡꯁꯤꯕꯤꯌꯨ꯫ ꯅꯪ ꯉꯁꯥꯏ ꯏꯟꯇꯔꯞ ꯇꯧꯋꯦ, ꯃꯤ ꯇꯥꯃꯣꯅ ꯍꯥꯏꯔꯤꯁꯦ꯫ ꯄꯦ ꯄꯦ ꯈꯥꯡꯒꯦꯕ ꯃꯥꯏꯁꯤꯗꯤ꯫ ꯀꯃꯦꯟꯁꯨ ꯄꯤꯕꯤꯔꯝꯃꯣ꯫ ꯃꯇꯨꯡ ꯇꯥꯔꯛꯄꯁꯤꯁꯨ ꯑꯃꯨꯛ ꯏꯌꯥꯝꯕꯁꯤꯒꯤ ꯃꯇꯦꯡꯅ ꯉꯝꯕ ꯑꯣꯏꯖꯒꯦ꯫ ꯀꯩꯅꯣ ꯉꯝꯗꯣꯏꯁꯦ ꯆꯥꯕ꯭ꯔꯥ? ꯐꯖꯩꯌꯦ꯫ ꯅꯪꯅ ꯁꯤ ꯀꯥꯔꯟ ꯌꯥꯎꯗꯦ꯫ ꯃꯤꯅ ꯉꯥꯡꯕ ꯃꯤ ꯇꯔꯞ ꯌꯥꯝ ꯇꯧꯋꯦꯕꯁꯦ꯫ ꯁꯤ ꯕꯦꯕꯤ ꯈꯥꯡꯉꯤꯕꯁꯦ ꯚꯥꯏꯔꯦꯜ ꯌꯥꯝ ꯆꯠꯄ ꯅꯨꯄꯥꯅꯤ ꯁꯦ꯫ ꯁꯦ ꯇꯥꯃꯣ ꯋꯥꯔꯤ ꯁꯥꯗꯅ ꯂꯣꯏ ꯊꯨꯒꯥꯏꯗꯅ ꯁꯦ꯫ ꯆꯥꯁꯟꯕꯤꯌꯨ꯫ ꯏꯁꯤꯡ ꯋꯥꯠꯂꯒꯁꯨ ꯏꯁꯤꯡ ꯀꯧꯗꯣꯏꯅꯤ꯫ ꯋꯥꯇꯔ ꯁꯄ꯭ꯂꯥꯏ ꯂꯩꯔꯦ, ꯋꯥꯇꯔ ꯁꯄ꯭ꯂꯥꯏ꯫ ꯇꯥꯃꯣ, ꯑꯗꯨ ꯃꯔꯨ ꯊꯝꯈ꯭ꯔꯣ ꯌꯥꯔꯦ꯫ ꯃꯔꯨ ꯍꯥꯎꯕ꯭ꯔꯣ? ꯈꯥꯖꯤꯡ ꯅꯨꯡꯖꯤꯡ ꯆꯥꯁꯤꯜꯂꯣ꯫ ꯁꯤ ꯊꯥꯗꯔꯛꯀꯦ꯫ ꯄꯩꯁꯥ ꯊꯣꯛꯑꯝꯃꯁꯦ꯫ ꯍꯦꯛꯇ JCBꯅ ꯇꯛ ꯇꯛ ꯀꯣꯊꯔꯛꯄꯒꯨꯝꯕꯅꯦ꯫ ꯑꯗꯨ ꯉꯝꯗꯤ ꯉꯝꯖꯟꯁꯦ꯫ ꯇꯥꯃꯣ! ꯉꯝꯃꯔꯣꯏ? ꯑꯁ, ꯌꯦꯟꯖꯥꯡ ꯍꯥꯞꯊꯔꯒ꯫ ꯑꯗꯨꯕꯨꯛꯇꯤ ꯉꯝꯃꯣꯏꯗ꯭ꯔꯣ? ꯉꯝꯃꯔꯣꯏ꯫ ꯕꯦꯕꯤꯗꯤ? ꯁꯦꯡꯅ ꯍꯌꯦꯡ ꯆꯔꯥ ꯋꯥꯟꯒꯗꯕꯗꯨꯕꯨ ꯋꯥꯟꯗꯒꯤ ꯇꯧꯔꯒ꯫ ꯑꯗꯨꯗꯤ ꯀꯃꯥꯏꯅ ꯇꯧꯁꯤꯒꯦ? ꯃꯇꯥꯡꯁꯤꯗ ꯂꯣꯏꯁꯤꯜꯂꯁꯤꯔꯥ? ꯀꯃꯥꯏꯅ ꯇꯧꯁꯤꯒꯦ? ꯇꯥꯃꯣ ꯆꯥꯈꯤꯁꯦ ꯍꯥꯏꯔꯥ? ꯆꯥ ꯉꯝꯗꯣꯏꯗꯤ ꯑꯗꯨꯝ ꯉꯥꯏꯗꯣꯏꯕ, ꯑꯗꯨꯒ ꯉꯝꯃꯔꯣꯏ ꯍꯥꯏꯔ ꯂꯣꯏꯁꯤꯜꯂꯁꯤꯔꯥ? ꯍꯥꯏꯔꯣ꯫ ꯂꯣꯏꯁꯤꯜꯂꯁꯦ꯫ ꯂꯣꯏꯁꯤꯜꯂꯁꯦ꯫ ꯕꯦꯕꯤ, ꯅꯪꯗꯤ ꯀꯩ ꯋꯥꯈꯜ ꯂꯩ? ꯌꯥꯔꯦ꯫ ꯑꯗꯨꯗꯤ ꯃꯌꯥꯝ ꯃꯇꯥꯡꯁꯤꯗ ꯂꯣꯏꯁꯤꯟꯅꯕ ꯇꯧꯁꯦ꯫ ꯑꯗꯨ ꯃꯌꯥꯝ ꯄꯨꯝꯅꯃꯛꯇ ꯃꯊꯪꯒꯤ ꯚꯤꯗꯤꯑꯣꯗ ꯍꯦꯟꯅ ꯑꯩꯈꯣꯏꯅ ꯏꯟꯇꯔꯦꯁ ꯂꯩꯅꯕꯒꯤꯗꯃꯛꯇ ꯑꯩꯈꯣꯏꯒꯤ ꯂꯥꯏꯛ, ꯀꯃꯦꯟ, ꯑꯗꯨꯒ ꯑꯅꯧꯕ ꯆꯪꯉꯛꯄꯁꯤꯡ ꯁꯕꯁꯀ꯭ꯔꯥꯏꯕ ꯇꯧꯕꯤꯔꯝꯃꯣ ꯍꯥꯏꯕ ꯋꯥꯐꯝꯁꯦ ꯍꯥꯏꯔꯒ ꯂꯣꯏꯁꯤꯜꯂꯁꯤꯅꯦ꯫ ꯑꯗꯨꯗꯤ ꯃꯌꯥꯝ ꯃꯌꯥꯝ ꯁꯕꯁꯀ꯭ꯔꯥꯏꯕ ꯇꯧꯕꯤꯔꯝꯃꯣ ꯍꯥꯏꯕ ꯋꯥꯐꯝꯁꯦ꯫ ꯁꯕꯁꯀ꯭ꯔꯥꯏꯕ, ꯂꯥꯏꯛ, ꯀꯃꯦꯟ ꯈꯔ ꯇꯧꯕꯤꯔꯝꯃꯣ꯫ ꯑꯩꯈꯣꯏꯁꯨ ꯑꯗꯨꯗꯤ ꯃꯌꯥꯝ ꯕꯥꯏ ꯕꯥꯏ ꯇꯧꯈ꯭ꯔꯁꯦ꯫ ꯑꯗꯨꯗꯤ ꯃꯌꯥꯝꯗ 1, 2, 3, ꯕꯥꯏ ꯕꯥꯏ꯫ ꯕꯥꯏ꯫